Hello, a very good evening. ꯃꯌꯥꯝ ꯈꯨꯔꯨꯝꯖꯔꯤ꯫ ꯑꯗꯨꯝ ꯌꯦꯡꯕꯤꯔꯤꯕꯁꯤ ꯏꯝꯄꯦꯛ ꯅ꯭ꯌꯨꯁꯀꯤ 360 degree analysis of news and events ꯃꯅꯨꯡ ꯍꯨꯠꯅ ꯃꯌꯥꯝ ꯄꯨꯝꯅꯃꯛꯄꯨ ꯇꯔꯥꯝꯅ ꯑꯣꯛꯆꯒꯦ꯫ ꯃꯔꯨꯑꯣꯏꯅ ꯀꯥꯡꯂꯨꯞ ꯑꯅꯤꯒꯤ ꯏꯔꯥꯡꯁꯤ ꯆꯍꯤ ꯑꯃꯒ ꯃꯈꯥꯏ, ꯊꯥ 18 ꯃꯄꯨꯡ ꯐꯥꯔꯛꯑꯕꯅꯤ꯫ ꯑꯗꯨꯅ ꯑꯣꯜꯃꯣꯁ ꯃꯄꯨꯡ ꯐꯥꯈ꯭ꯔꯕ ꯁꯤꯒꯨꯝꯕ ꯆꯍꯤ 2 ꯐꯥꯖꯤꯜꯂꯛꯀꯗꯧꯔꯕ ꯏꯔꯥꯡꯁꯤꯒꯤ ꯃꯁꯤꯒꯤ ꯋꯥꯔꯣꯏꯁꯤꯟꯁꯤ ꯉꯁꯤ ꯐꯥꯎꯕ ꯑꯩꯈꯣꯏꯒꯤ ꯁ꯭ꯇꯦꯠ ꯂꯩꯉꯥꯛ ꯑꯃꯗꯤ ꯁꯦꯟꯇꯔꯅ ꯂꯣꯏꯁꯤꯟꯕꯒꯤ ꯋꯥꯐꯝ ꯂꯩꯇ꯭ꯔꯤ꯫ ꯑꯗꯨꯒ ꯍꯧꯖꯤꯛ ꯑꯣꯏꯔꯤꯕ ꯐꯤꯕꯝꯁꯤꯗ ꯁꯦꯟꯇꯔꯅ ꯉꯁꯤ ꯐꯥꯎꯕ ꯅꯠꯇ꯭ꯔꯒ ꯁ꯭ꯇꯦꯠꯅ ꯉꯁꯤ ꯐꯥꯎꯕꯗ ꯏꯔꯥꯡꯁꯤ ꯂꯣꯏꯁꯤꯟꯅꯕꯒꯤꯗꯃꯛꯇ ꯀꯔꯤ ꯀꯔꯤ, ꯀꯔꯝꯕ ꯃꯈꯜꯒꯤ ꯄꯣꯂꯤꯁꯤ ꯌꯥꯠꯈ꯭ꯔꯒꯦ ꯍꯥꯏꯕꯁꯤ ꯃꯁꯤ ꯑꯆꯧꯕ ꯋꯥꯍꯪ ꯑꯃ ꯑꯣꯏꯔꯤ꯫ ꯑꯗꯨꯃꯛꯄꯨ ꯃꯅꯤꯄꯨꯔ ꯒꯚꯔꯟꯃꯦꯟꯠ ꯑꯃꯗꯤ ꯁꯦꯟꯇ꯭ꯔꯦꯜ ꯒꯚꯔꯟꯃꯦꯟꯠꯅ ꯏꯔꯥꯡꯁꯤ ꯂꯣꯏꯁꯤꯟꯅꯕꯒꯤꯗꯃꯛꯇ ꯌꯥꯝꯅ ꯑꯀꯟꯕ ꯃꯑꯣꯡꯗ ꯍꯣꯠꯅꯔꯤ ꯍꯥꯏꯕ ꯋꯥꯐꯝꯁꯤꯅꯤ꯫ ꯑꯗꯨꯕꯨ ꯂꯨꯔꯤꯕꯗꯤ ꯂꯩꯔꯤꯕ ꯀꯥꯡꯂꯨꯞ ꯑꯅꯤꯁꯤꯒꯤ ꯃꯔꯛꯁꯤꯗ ꯏꯔꯥꯡꯁꯦ ꯂꯣꯏꯁꯤꯟꯅꯕꯒꯤꯗꯃꯛꯇ ꯈꯨꯠꯂꯥꯏ ꯊꯥꯗꯣꯛꯄ ꯑꯃꯗꯤ ꯅꯣꯡꯃꯩ ꯀꯥꯞꯇꯕꯁꯦ ꯌꯥꯝꯅ ꯃꯊꯧ ꯇꯥꯕ ꯃꯇꯝꯅꯤ꯫ ꯑꯗꯨꯕꯨ ꯉꯁꯤ ꯐꯥꯎꯕ ꯀꯨꯀꯤ ꯃꯤꯂꯤꯇꯦꯟꯠꯁ ꯅꯠꯇ꯭ꯔꯒ ꯀꯨꯀꯤꯒꯤ ꯂꯩꯔꯤꯕ ꯇꯦꯔꯣꯔꯤꯁ ꯀꯥꯡꯕꯨꯁꯤꯅ ꯉꯁꯤ ꯐꯥꯎꯕ ꯃꯩꯇꯩꯗ ꯈꯨꯠ ꯊꯥꯕ ꯂꯦꯞꯇꯕꯒꯤ ꯋꯥꯐꯝꯅꯤ꯫ ꯑꯗꯨꯅ ꯉꯔꯥꯡ ꯉꯔꯥꯡꯁꯨ ꯃꯩꯇꯩꯗ ꯈꯨꯠ ꯊꯥꯔꯛꯄ, ꯃꯩꯇꯩꯗ ꯕꯣꯝ ꯀꯥꯞꯁꯤꯜꯂꯛꯄ, ꯃꯩꯇꯩꯗ ꯅꯣꯡꯃꯩ ꯀꯥꯞꯁꯤꯜꯂꯛꯄꯁꯤꯅ ꯃꯔꯝ ꯑꯣꯏꯔꯒ ꯃꯤꯑꯣꯏ ꯅꯨꯄꯤ ꯃꯧ ꯅꯍꯥ ꯑꯃ ꯂꯩꯈꯤꯗꯕꯒꯤ ꯋꯥꯐꯝ ꯂꯩꯔꯦ꯫ ꯑꯗꯨꯒ ꯉꯁꯤꯁꯨ ꯌꯥꯏꯉꯪꯄꯣꯛꯄꯤꯗ ꯅꯣꯡꯃꯩ ꯂꯦꯞꯇꯅ ꯀꯥꯞꯁꯤꯜꯂꯛꯄ, ꯕꯣꯝ ꯀꯥꯞꯁꯤꯜꯂꯛꯄꯒꯤ ꯊꯧꯗꯣꯛꯇꯨꯅꯤ꯫ ꯑꯗꯨꯅ ꯀꯨꯀꯤꯅ ꯇꯧꯅꯤꯡꯕ ꯇꯧꯕ ꯃꯇꯝꯗ ꯁꯦꯟꯇꯔꯅ ꯑꯃꯗꯤ ꯃꯅꯤꯄꯨꯔ ꯂꯩꯉꯥꯛꯅ ꯑꯌꯥꯕ ꯄꯤꯊꯣꯛꯑꯕ꯭ꯔꯥ ꯍꯥꯏꯕ ꯋꯥꯐꯝꯁꯦ ꯃꯁꯤ ꯑꯆꯧꯕ ꯋꯥꯍꯪ ꯑꯃ ꯑꯣꯏꯔꯦ꯫ ꯑꯗꯨꯅ ꯍꯧꯖꯤꯛ ꯊꯣꯛꯏꯕ ꯂꯥꯟꯁꯤ ꯃꯇꯧ ꯀꯔꯝꯅ, ꯀꯃꯥꯏꯅ ꯇꯧꯔꯒ ꯃꯁꯤꯒꯤ ꯋꯥꯔꯣꯏꯁꯤꯟ ꯂꯥꯛꯅꯕ ꯍꯣꯠꯅꯕꯗ ꯁꯦꯟꯇꯔꯒꯤ ꯊꯧꯗꯥꯡ ꯑꯃꯗꯤ ꯁ꯭ꯇꯦꯠꯀꯤ ꯊꯧꯗꯥꯡꯁꯦ ꯀꯔꯤꯅꯣ ꯍꯥꯏꯕꯅꯤ꯫ ꯑꯗꯨꯃꯛꯄꯨ ꯉꯁꯤ ꯐꯥꯎꯕ ꯁꯦꯟꯇꯔ ꯑꯃꯗꯤ ꯁ꯭ꯇꯦꯠꯀꯤ ꯃꯈꯣꯏꯒꯤ ꯔꯦꯁꯄꯣꯟꯁꯤꯕꯜ ꯑꯣꯏꯕ ꯃꯈꯣꯏꯒꯤ ꯑꯦꯔꯤꯌꯥꯁꯤꯡꯁꯤ ꯌꯥꯝꯅ ꯑꯩꯈꯣꯏꯒꯤ ꯈꯨꯕ, ꯌꯥꯝꯅ ꯑꯩꯈꯣꯏꯒꯤ ꯎꯗꯕꯒꯤ ꯃꯃꯤꯗꯨꯅꯤ ꯎꯔꯤꯕꯁꯤ꯫ ꯑꯗꯨꯅ ꯃꯔꯨꯑꯣꯏꯅ ꯉꯁꯤ ꯑꯩꯈꯣꯏꯅ ꯊꯝꯖꯔꯤꯕ ꯇꯣꯄꯤꯛꯁꯤ non-stop attack by Kuki militants꯫ ꯑꯗꯨꯅ ꯉꯁꯤꯒꯤ ꯇꯣꯄꯤꯛꯁꯤꯒ ꯍꯦꯛ ꯊꯪꯅ ꯂꯦꯡꯁꯤꯟꯕꯤꯕꯁꯤ ꯑꯣꯖꯥ ꯅꯤꯡꯊꯧꯈꯣꯡꯖꯝ ꯁꯩꯇ꯭ꯌꯖꯤꯠꯅꯤ, ꯆꯤꯐ ꯕ꯭ꯌꯨꯔꯣ, UNI꯫ ꯑꯣꯖꯥ ꯑꯍꯥꯟꯕꯃꯛꯇ ꯇꯔꯥꯝꯅ ꯑꯣꯛꯆꯒꯦ꯫ ꯑꯗꯨꯒ ꯃꯌꯥꯏ ꯊꯪꯕꯗ ꯈꯨꯔꯥꯏꯖꯝ ꯑꯊꯧꯕ, ꯋꯥꯔꯀꯤꯡ ꯄ꯭ꯔꯦꯁꯤꯗꯦꯟꯠ, ꯏꯞꯁꯥ, International Peace and Social Advancement, at the same time United Committee ꯃꯅꯤꯄꯨꯔꯒꯤ ꯚꯥꯏꯁ ꯄ꯭ꯔꯦꯁꯤꯗꯦꯟꯠ ꯑꯃꯁꯨ ꯊꯧ ꯄꯨꯕꯤꯔꯤ꯫ And last but not least, ꯑꯣꯖꯥ ꯗꯣꯛꯇꯔ ꯌꯨꯝꯅꯥꯝ ꯄ꯭ꯔꯦꯃꯥꯅꯟꯗꯅꯤ, Head, Department of Law, Manipur University꯫ ꯑꯣꯖꯥꯕꯨꯁꯨ ꯇꯔꯥꯝꯅ ꯑꯣꯛꯆꯒꯦ꯫ So once again, non-stop attack by Kuki militants꯫ ꯉꯁꯤꯒꯤ ꯇꯣꯄꯤꯛꯁꯦ ꯃꯔꯤ ꯂꯩꯅꯅ ꯑꯩ ꯑꯊꯧꯕꯗ ꯑꯗꯨꯝ ꯂꯥꯛꯆꯔꯒꯦ꯫ ꯑꯗꯨꯒ ꯃꯔꯨꯑꯣꯏꯅ ꯑꯩꯈꯣꯏꯅ ꯌꯦꯡꯕ ꯌꯥꯕꯁꯤ ꯍꯧꯖꯤꯛꯀꯤ ꯑꯣꯏꯔꯤꯕ ꯂꯥꯟꯁꯤ ꯀꯨꯀꯤꯅ ꯑꯇꯠ ꯑꯈꯝ ꯂꯩꯇꯅ ꯅꯣꯡꯃꯩ ꯀꯥꯞꯄꯒꯤ ꯊꯧꯗꯣꯛꯁꯦ ꯌꯥꯝꯅ ꯇꯣꯏꯅ ꯊꯣꯛꯑꯦ꯫ ꯑꯗꯨꯒ ꯍꯥꯏꯔꯤꯕ ꯊꯧꯗꯣꯛꯁꯤꯡꯁꯤ ꯑꯌꯥꯝꯕ ꯃꯄꯥꯟꯗꯒꯤ ꯆꯪꯁꯤꯜꯂꯛꯄ ꯁꯦꯀ꯭ꯌꯨꯔꯤꯇꯤ ꯐꯣꯔꯁꯦꯁ ꯐꯖꯅ ꯗꯤꯄ꯭ꯂꯣꯏ ꯇꯧꯕ ꯃꯐꯝꯁꯤꯡꯗ ꯑꯣꯏꯅ ꯎꯔꯤ ꯍꯧꯖꯤꯛꯁꯦ꯫ ꯑꯗꯨꯅ ꯁꯦꯀ꯭ꯌꯨꯔꯤꯇꯤ ꯐꯣꯔꯁꯦꯁꯁꯤꯡꯁꯨ ꯍꯜꯂꯒ ꯅꯣꯡꯃꯩ ꯀꯥꯞꯇꯕꯒꯤ ꯋꯥꯐꯝ ꯐꯥꯎꯕ ꯄ꯭ꯔꯖꯥꯁꯤꯡꯒꯤ ꯃꯥꯏꯀꯩꯗꯒꯤ ꯄꯦꯟꯅꯕ ꯐꯣꯡꯗꯣꯛꯅꯔꯛꯂꯤ꯫ ꯑꯗꯨꯅ ꯃꯃꯥꯡꯗ ꯍꯧꯈꯤꯕ ꯊꯧꯗꯣꯛꯁꯤꯡꯗ ꯅꯤꯡꯁꯤꯡꯕ ꯃꯇꯝꯗꯁꯨ ꯀꯨꯀꯤꯅ ꯃꯩꯇꯩꯗ ꯑꯦꯇꯦꯛ ꯇꯧꯔꯛꯄꯁꯤ ꯑꯉꯛꯄ ꯃꯑꯣꯡꯒꯤ ꯑꯦꯇꯦꯛꯅꯤ ꯆꯠꯊꯔꯤꯕꯁꯦ꯫ ꯏꯚꯟ ꯗ꯭ꯔꯣꯟ ꯕꯣꯝꯕꯤꯡ ꯇꯧꯁꯤꯜꯂꯛꯄ, ꯔꯣꯀꯦꯠ ꯀꯥꯞꯁꯤꯜꯂꯛꯄ, ꯃꯤꯖꯥꯏꯜ ꯀꯥꯞꯁꯤꯜꯂꯛꯄꯒꯤ ꯋꯥꯐꯝ ꯐꯥꯎ ꯂꯩꯔꯦ꯫ ꯑꯗꯨꯅ ꯉꯁꯤ ꯐꯥꯎꯕ ꯃꯈꯣꯏꯒꯤ ꯃꯊꯛꯇ ꯍꯥꯏꯔꯤꯕ ꯇꯦꯔꯣꯔꯤꯁꯁꯤꯡꯁꯤꯒꯤ ꯃꯊꯛꯁꯤꯗ ꯁꯦꯟꯇ꯭ꯔꯦꯜ ꯒꯚꯔꯟꯃꯦꯟꯠꯅ ꯉꯁꯤ ꯐꯥꯎꯕ ꯀꯥ ꯍꯦꯟꯕ ꯑꯦꯛꯁꯟ ꯂꯧꯈꯠꯄꯒꯤ ꯋꯥꯐꯝ ꯂꯩꯇꯦ꯫ ꯏꯚꯟ ꯃꯈꯣꯏꯅ ꯇꯧꯔꯤꯕ ꯊꯕꯛ ꯊꯧꯔꯝ ꯑꯃꯗꯤ ꯃꯈꯣꯏꯅ ꯍꯧꯖꯤꯛ ꯆꯠꯊꯔꯤꯕ ꯚꯥꯏꯑꯣꯂꯦꯟꯁꯇ ꯍꯦꯟꯅ ꯁꯄꯣꯔꯠ ꯇꯧꯕꯒꯤ ꯃꯃꯤ ꯑꯗꯨꯝ ꯍꯦꯟꯅ ꯎꯁꯤꯜꯂꯛꯄꯒꯤ ꯋꯥꯐꯝꯗꯨꯅꯤ꯫ ꯀꯔꯤ ꯀꯔꯤ ꯃꯣꯠ ꯄꯤꯕꯤ? ꯄ꯭ꯔꯦꯝ, ꯍꯧꯖꯤꯛꯀꯤ ꯑꯩꯈꯣꯏ ꯃꯅꯤꯄꯨꯔꯗ ꯍꯧꯖꯤꯛ ꯂꯩꯔꯛꯏꯕ ꯐꯤꯕꯝꯁꯤ ꯁꯨꯝ ꯌꯦꯡꯉꯨꯔꯒꯗꯤꯀꯣ, ꯑꯩꯅ ꯈꯟꯖꯕꯗ ꯁ꯭ꯇꯦꯠꯀ ꯁꯦꯟꯇꯔꯒꯅ ꯇꯧꯔꯤꯁꯤ ꯂꯥꯟ ꯇꯥꯔꯛꯏꯕ ꯀꯥꯡꯕꯨꯁꯦ, ꯃꯁꯤ ꯃꯣꯏ ꯃꯊꯟꯇ, ꯂꯥꯟ ꯇꯥꯔꯛꯏꯕ ꯀꯥꯡꯕꯨꯁꯤꯅ ꯃꯊꯟꯇ ꯍꯟꯗꯣꯛꯆꯕ ꯉꯥꯏ ꯂꯩꯔꯦ꯫ ꯂꯥꯟ ꯇꯥꯔꯛꯏꯕ ꯀꯥꯡꯕꯨꯁꯤ ꯀꯟꯇ꯭ꯔꯣꯜ ꯇꯧꯅꯅꯕ, ꯀꯟꯇꯦꯟ ꯇꯧꯅꯅꯕ, ꯑꯣꯔ ꯃꯁꯤ, ꯀꯩ ꯍꯥꯏꯇꯥꯔꯦ, ꯐ꯭ꯂꯁ ꯑꯥꯎꯠ ꯇꯧꯅꯅꯕ, ꯇꯛꯊꯣꯛꯈꯤꯅꯅꯕꯒꯤ ꯑꯦꯇꯦꯝ ꯑꯃꯐꯥꯎ ꯇꯧꯗ꯭ꯔꯦ꯫ ꯑꯗꯨꯅ ꯇꯥꯛꯄꯗꯤ ꯏꯟꯗꯤꯌꯥ ꯒꯚꯔꯟꯃꯦꯟꯠꯀꯤ ꯄꯣꯂꯤꯁꯤꯁꯤ ꯌꯥꯝꯅ ꯌꯥꯝꯅ ꯐꯠꯇꯕ, ꯃꯅꯤꯄꯨꯔꯒꯤ ꯃꯤꯌꯥꯝꯒꯤ ꯁꯤꯚꯤꯂꯤꯌꯟ ꯄꯣꯄꯨꯂꯦꯁꯟ ꯂꯩꯔꯤꯕ ꯃꯤꯌꯥꯝꯁꯦ, ꯃꯁꯤꯒꯤ ꯑꯦꯒꯦꯟꯁꯇ ꯆꯠꯄ ꯄꯣꯂꯤꯁꯤ ꯑꯃ ꯃꯣꯏ ꯌꯥꯝ ꯀꯟꯅ ꯇꯧꯔꯦ꯫ ꯃꯈꯣꯏꯒꯤ ꯁꯤꯒꯤ ꯌꯥꯝꯅ, ꯀꯩ ꯍꯥꯏꯇꯥꯔꯦ, ꯑꯩꯈꯣꯏꯒꯤ ꯏꯟꯍ꯭ꯌꯨꯃꯦꯟ ꯑꯣꯏꯕ ꯄꯣꯂꯤꯁꯤꯁꯤꯅ ꯃꯔꯝ ꯑꯣꯏꯔꯀꯥꯟꯗ ꯏꯔꯥꯡ ꯑꯁꯤ ꯁꯨꯃꯥꯏꯅ ꯁꯨꯝ ꯁꯥꯡꯊꯔꯒ ꯃꯅꯤꯄꯨꯔ ꯃꯤꯌꯥꯝꯁꯤ ꯑꯣꯠꯂꯒ ꯉꯧꯔꯒ ꯊꯝꯕꯒꯤ ꯄꯣꯠ ꯑꯃ ꯌꯥꯝ ꯆꯥꯎꯅ ꯌꯥꯎꯔꯦ ꯍꯥꯏꯕꯁꯤꯃ ꯑꯩ ꯉꯁꯤ ꯊꯝꯖꯅꯤꯡꯉꯤ꯫ ꯑꯣꯀꯦ꯫ ꯑꯗꯨꯅ ꯃꯁꯤ, ꯁꯤꯒꯤ ꯄꯣꯠꯁꯤ ꯑꯩꯈꯣꯏ ꯁ꯭ꯇꯦꯠ ꯒꯚꯔꯟꯃꯦꯟꯠꯁꯨ ꯑꯩꯅ ꯌꯦꯡꯖꯕꯗ ꯁꯦꯟꯇꯔꯒꯤ ꯌꯥꯀꯥ ꯌꯦꯡꯉꯒ ꯁꯨꯝ ꯂꯩꯔꯕꯅꯤꯅ, ꯑꯦꯛꯖꯦꯛꯇꯂꯤ꯫ ꯑꯩ ꯂꯦꯡꯉꯔꯣꯏꯅ ꯈꯜꯂꯦ꯫ ꯃꯔꯝꯗꯤ ꯃꯣꯏꯗ ꯁꯦꯟꯇꯔꯒꯤ ꯃꯥꯌꯣꯛꯇ ꯐꯖꯅ ꯊꯕꯛ ꯇꯧꯕ ꯉꯝꯕꯒꯤ ꯃꯣꯏꯗ ꯀꯩꯅꯣꯁꯤ ꯐꯖꯅ ꯎꯕ ꯐꯪꯗ꯭ꯔꯦ꯫ ꯑꯣꯀꯦ, ꯑꯊꯧꯕ, ꯁ꯭ꯋꯥꯏ ꯋꯥꯏꯁꯤꯗ ꯑꯩꯈꯣꯏꯒꯤ ꯁꯦꯟꯇꯔꯒꯤ ꯌꯥꯀꯥ ꯌꯦꯡꯉꯒ ꯂꯩ ꯍꯥꯏꯕꯁꯤꯃꯗꯤ ꯑꯩꯈꯣꯏ ꯂꯩꯕꯥꯛ ꯃꯤꯌꯥꯝ ꯄ꯭ꯔꯖꯥꯅ ꯂꯣꯏꯅꯃꯛ ꯎꯕ ꯐꯪꯉꯦ ꯍꯧꯖꯤꯛꯁꯦ꯫ ꯑꯩꯈꯣꯏ ꯍꯥꯏꯕꯗꯤ ꯑꯩꯈꯣꯏꯒꯤ ꯃꯅꯤꯄꯨꯔꯒꯤ ꯁ꯭ꯇꯦꯠꯀꯤ ꯍꯧꯖꯤꯛ ꯂꯩꯉꯥꯛꯁꯦ ꯄꯥꯋꯔꯂꯦꯁ ꯑꯣꯏꯕꯒꯤ ꯋꯥꯐꯝꯗꯨꯅꯤ꯫ ꯑꯗꯨꯕꯨ ꯂꯩꯕꯥꯛꯀꯤ ꯑꯩꯈꯣꯏ ꯇꯧꯐꯝ ꯊꯣꯛꯄ ꯗꯦꯕꯂꯞꯃꯦꯟ ꯋꯥꯔꯛꯁꯅꯆꯤꯡꯕ ꯗꯤꯄꯥꯔꯠꯃꯦꯟꯇꯦꯜ ꯋꯥꯔꯛꯁꯤꯡꯗꯤ ꯑꯗꯨꯝ ꯀꯥ ꯍꯦꯟꯅ ꯇꯧꯕꯒꯤ ꯃꯃꯤꯁꯨ ꯎꯔꯤ꯫ ꯑꯗꯨꯕꯨ ꯍꯧꯖꯤꯛ ꯂꯩꯔꯤꯕ ꯏꯔꯥꯡꯁꯤ ꯀꯥ ꯍꯦꯟꯅ ꯃꯁꯤ ꯔꯤꯖꯣꯜꯐ ꯇꯧꯅꯕ, ꯂꯩꯔꯤꯕ ꯏꯔꯥꯡꯁꯤ ꯂꯣꯏꯁꯤꯟꯅꯕꯒꯤ ꯋꯥꯐꯝꯗꯤ ꯊꯣꯏꯗꯣꯛꯄ ꯇꯥꯟꯅꯕ ꯑꯃꯗꯤ ꯈꯟꯅꯕꯒꯤ ꯋꯥꯐꯝꯗꯤ ꯊꯣꯏꯗꯣꯛꯄ ꯎꯗꯕ꯫ ꯑꯗꯨꯅ ꯁꯔꯀꯥꯔꯁꯤ ꯂꯩꯇꯕꯒ ꯆꯞ ꯃꯥꯟꯅꯕꯒꯤ ꯋꯥꯐꯝꯗꯨꯅꯦ ꯍꯧꯖꯤꯛ ꯑꯣꯏꯔꯤꯁꯦ꯫ ꯑꯗꯨꯅ ꯑꯗꯨꯋꯥꯏꯋꯥꯏꯁꯤꯗꯤ ꯀꯃꯥꯏꯅ ꯑꯣꯏꯔꯝꯕ ꯌꯥꯏ? ꯑꯗꯨꯅꯦ ꯑꯩꯅ ꯍꯥꯏꯖꯔꯤꯁꯦ꯫ ꯁ꯭ꯇꯦꯠ ꯒꯚꯔꯟꯃꯦꯟꯠꯀꯤ ꯌꯥꯝꯅ ꯀꯝꯄ꯭ꯂꯤꯁꯤꯠ ꯑꯣꯏꯕ ꯑꯣꯔ ꯌꯥꯝ ꯍꯦꯜꯞꯂꯦꯁꯅꯦꯁ ꯀꯣ, ꯁꯤꯒꯤ ꯃꯑꯣꯡꯁꯤꯗ ꯁꯦꯟꯇꯔꯒꯤ ꯄꯥꯈꯣꯟ, ꯍꯥꯏꯗꯤ ꯁꯦꯟꯇꯔꯒꯤ ꯌꯥꯝ ꯐꯠꯇꯕ ꯄꯣꯂꯤꯁꯤꯗꯣ ꯑꯗꯨ ꯏꯟꯅꯅꯕ, ꯑꯗꯨ ꯉꯥꯛꯅꯅꯕ, ꯑꯗꯨ ꯑꯦꯛꯖꯤꯀ꯭ꯌꯨꯠ ꯇꯧꯅꯕ ꯈꯛꯀꯤ ꯂꯩꯕ, ꯑꯗꯨꯒ ꯃꯔꯨꯑꯣꯏꯅ ꯑꯦꯟꯇꯥꯌꯔ ꯊꯣꯛꯏꯕ ꯏꯁꯨꯁꯤꯒꯤ ꯃꯥꯒꯤ ꯑꯣꯕꯖꯦꯛꯇꯤꯞ ꯑꯦꯟ ꯑꯦꯖꯦꯟꯗꯥꯁꯤꯅ ꯁꯦꯟꯇꯔꯅ ꯁꯦꯠ ꯇꯧꯔꯒ, ꯄ꯭ꯔꯣꯛꯁꯤ ꯑꯣꯏꯅ ꯄꯣꯠꯁꯤ ꯏꯜꯂ ꯊꯝꯃꯒ, ꯍꯌꯦꯡ ꯄꯣꯠꯁꯤꯅ ꯐꯩꯖꯩꯅꯅ ꯗꯣꯁꯥ ꯇꯥꯔꯛꯑꯀꯥꯟꯗ, ꯐꯤꯕꯝꯁꯦ ꯂꯨꯁꯜꯂꯛꯑꯀꯥꯟꯗꯅ ꯁ꯭ꯇꯦꯠꯇ ꯔꯦꯁꯄꯣꯟꯁꯤꯕꯤꯂꯤꯇꯤ ꯐꯤꯛ ꯇꯧꯁꯜꯂꯝꯃꯒ ꯃꯣꯏ ꯅꯥꯟꯊꯣꯛꯈꯤꯗꯣꯔꯤꯕ꯫ ꯁꯝꯅ ꯍꯥꯏꯔꯕꯗ, ꯁ꯭ꯇꯦꯠꯀꯤ ꯒꯚꯔꯟꯃꯦꯟꯠꯁꯤ ꯁꯦꯟꯇꯔꯅ ꯕꯂꯤꯒꯤ ꯍꯥꯃꯦꯡ ꯍꯥꯏꯗꯣ, ꯁ꯭ꯀꯦꯞꯒꯣꯠ ꯑꯣꯏꯅ ꯊꯝꯃꯦꯕ꯫ ꯑꯁꯨꯃꯥꯏꯅ ꯊꯝꯃꯛꯏꯁꯤ ꯀꯨꯏꯔꯦꯕ꯫ ꯑꯗ ꯃꯁꯤꯗ ꯑꯩꯈꯣꯏ ꯁ꯭ꯇꯦꯠꯀꯤ ꯂꯦꯖꯤꯁꯂꯦꯆꯔꯁꯤꯡꯁꯨ ꯃꯣꯏ ꯃꯇꯝ ꯁꯨꯔꯛꯄꯒꯤ ꯃꯑꯣꯡꯅꯤꯁꯦ꯫ ꯁꯨꯃꯥꯏꯅ ꯁꯨꯝ ꯂꯩꯕꯁꯦ, ꯁ꯭ꯇꯦꯠ ꯂꯦꯖꯤꯁꯂꯦꯆꯔ ꯃꯌꯥꯝꯁꯦ ꯄꯨꯟꯁꯤꯜꯂꯒ ꯃꯣꯏ ꯗꯤꯁꯤꯖꯟ ꯂꯧꯕ ꯃꯇꯝ ꯑꯣꯏꯔꯦ꯫ ꯃꯁꯤ ꯂꯧꯗꯅ ꯁꯨꯃꯥꯏꯅ ꯁꯨꯝ ꯆꯤꯡꯊꯣꯛ ꯆꯤꯡꯁꯤꯟ ꯏꯔꯥꯡꯁꯦ ꯁꯨꯝ ꯁꯨꯃꯥꯏꯅ ꯇꯧ ꯂꯩꯔꯒꯗꯤ ꯃꯈꯣꯏ ꯂꯩꯕꯒꯤ ꯚꯦꯂ꯭ꯌꯨꯁꯦ, ꯃꯈꯣꯏ ꯂꯩꯕꯒꯤ ꯀꯥꯟꯅꯕꯁꯤ ꯃꯤꯌꯥꯝꯅ ꯂꯩꯇ꯭ꯔꯦ ꯍꯥꯏꯕꯒꯤ ꯁꯦꯟꯁ ꯑꯃꯗ ꯃꯤꯌꯥꯝꯁꯦ ꯔꯤꯑꯦꯛꯇꯤꯞ ꯑꯣꯏꯔꯛꯑꯅꯦꯕ꯫ ꯑꯗꯨꯅ ꯃꯗꯨꯒꯤ ꯄꯣꯠꯇꯨ ꯊꯣꯛꯇꯅꯅꯕ ꯍꯣꯠꯅꯕ ꯃꯇꯝꯗ, ꯁꯦ ꯉꯁꯤꯃꯛꯇꯁꯨ ꯑꯩꯈꯣꯏ ꯌꯥꯝ ꯅꯨꯡꯉꯥꯏꯇꯕ ꯐꯦꯁꯕꯨꯛꯇ ꯂꯥꯏꯚ ꯚꯥꯏꯔꯦꯜ ꯐꯤꯗ ꯚꯤꯗꯤꯑꯣ ꯑꯃ ꯊꯣꯛꯂꯛꯏꯗꯨꯗ ꯊꯝꯅꯥꯄꯣꯛꯄꯤꯅꯦ ꯍꯥꯏꯀꯣ, ꯃꯣꯏꯅ ꯍꯥꯏꯕꯗ꯫ ꯃꯗꯩꯗ ꯁ꯭ꯇꯦꯠ ꯐꯣꯔꯁꯀ ꯁꯦꯟꯇ꯭ꯔꯦꯜ ꯐꯣꯔꯁꯀꯗꯨꯅ ꯀꯝꯃ꯭ꯌꯨꯅꯤꯇꯤ ꯍꯣꯜꯗꯨꯗꯩꯗꯨꯗ ꯂꯣꯏ ꯂꯦꯞ ꯂꯩꯔꯒ, ꯑꯁꯣꯝꯗꯒꯤ ꯅꯣꯡꯃꯩ ꯀꯟꯅ ꯀꯥꯞꯄꯛꯄꯒꯤ ꯚꯤꯗꯤꯑꯣ ꯀꯟꯅ ꯂꯥꯛꯄꯒ, ꯁꯤꯚꯤꯂꯤꯌꯟꯗꯨꯅ ꯃꯣꯏ ꯃꯔꯨꯝꯗꯨꯗ ꯑꯗꯨꯋꯥꯏꯗꯨꯗ ꯀꯨꯜꯂꯒ ꯂꯩꯔꯦ, ꯑꯗꯨꯒ ꯁ꯭ꯇꯦꯠ ꯐꯣꯔꯁ, ꯁꯦꯟꯇ꯭ꯔꯦꯜ ꯐꯣꯔꯁ ꯃꯌꯥꯝꯗꯨꯅ ꯑꯗꯨꯋꯥꯏꯗ ꯂꯦꯞ ꯂꯦꯞꯄꯒ ꯀꯔꯤꯝ ꯇꯧꯗꯅ ꯂꯩꯕꯁꯦ, ꯁꯤꯗꯒꯤ ꯍꯦꯟꯅ ꯃꯌꯦꯛ ꯁꯦꯡꯕ ꯈꯨꯗꯝ ꯑꯃ ꯂꯩꯇ꯭ꯔꯦꯅ ꯂꯧꯋꯦ꯫ ꯑꯗꯨꯅ ꯁꯤꯒꯤ ꯄꯣꯠꯁꯤꯗ ꯂꯥꯛꯑꯕꯅꯤꯅ, ꯁꯤꯗꯤ ꯑꯩꯈꯣꯏ ꯀꯩ ꯍꯥꯏꯇꯥꯔꯦ, ꯃꯅꯤꯄꯨꯔ ꯃꯤꯌꯥꯝꯅꯁꯨ ꯃꯁꯤ ꯀꯩ ꯍꯥꯏꯇꯥꯔꯦ, ꯑꯇꯥꯕꯤ ꯑꯃ ꯈꯪꯅꯤꯡꯉꯛꯄꯒꯤ ꯄꯣꯠ ꯑꯃ ꯁꯣꯏ ꯂꯥꯛꯑꯅꯤ꯫ ꯁꯨꯃꯥꯏꯅ ꯁꯨꯝ ꯇꯧ ꯂꯩꯔꯒꯗꯤ ꯁꯤꯗꯤ ꯁꯨꯃꯥꯏꯅ ꯆꯠꯄꯗꯤ ꯌꯥꯔꯣꯏ꯫ ꯃꯔꯝꯗꯤ ꯁ꯭ꯇꯦꯠ ꯑꯃ ꯑꯦꯛꯖꯤꯁ ꯇꯧꯕ ꯁꯨꯃꯥꯏꯅ ꯑꯦꯛꯖꯤꯁ ꯇꯧ ꯂꯩꯕꯗꯤ ꯌꯥꯔꯣꯏ ꯍꯥꯏꯔꯤꯕ꯫ ꯑꯗꯨꯅ ꯃꯁꯤ ꯑꯩꯅ ꯈꯟꯕꯗ ꯁꯨꯃꯥꯏꯅ ꯃꯇꯝ ꯁꯥꯡꯅ ꯈꯔ ꯀꯨꯏꯅ ꯑꯩ ꯆꯠꯊꯔꯛꯑꯒꯗꯤ ꯑꯐꯕꯗꯤ ꯁꯨꯡꯑꯣꯏ ꯑꯣꯏꯔꯔꯣꯏ ꯍꯥꯏꯕꯁꯤꯃ ꯑꯩ ꯊꯝꯖꯅꯤꯡꯉꯦꯀꯣ꯫ ꯑꯗꯨꯅ ꯍꯧꯖꯤꯛ ꯑꯩꯈꯣꯏꯅ ꯌꯦꯡꯒꯗꯧꯔꯤꯁꯤ ꯉꯔꯥꯡꯒꯤ ꯊꯧꯗꯣꯛꯇ ꯑꯩꯈꯣꯏꯒꯤ ꯂꯧ ꯁꯨꯖꯕꯤ ꯅꯨꯄꯤ ꯃꯆꯥ ꯑꯃ ꯂꯩꯇꯕꯁꯦ, ꯍꯣꯏ꯫ ꯃꯁꯤ ꯆꯤꯡꯈꯣꯡ ꯂꯧꯕꯨꯛꯇꯨꯒ ꯇꯥꯏꯅꯔꯤꯕ ꯆꯤꯡꯗꯨꯗꯩ ꯅꯣꯡꯃꯩ ꯀꯥꯞꯄꯛꯏꯅꯦꯕ꯫ ꯑꯗ ꯆꯤꯡꯁꯤ ꯑꯍꯥꯟꯕꯒꯤ ꯂꯩꯔꯤꯕ ꯇꯝꯄꯥꯛꯀ ꯍꯦꯛ ꯇꯥꯏꯅꯔꯤꯕ ꯆꯤꯡꯁꯤꯡꯁꯤ ꯃꯁꯤ ꯌꯥꯝꯗ꯭ꯔꯕꯗ ꯆꯤꯡꯗꯣꯟꯗꯨ ꯐꯥꯎꯕꯗꯤ ꯃꯗꯨ ꯁꯦꯅꯤꯇꯥꯏꯖ ꯇꯧ, ꯑꯗꯨꯒ ꯆꯤꯡꯗꯣꯟꯗꯨꯒꯤ ꯋꯥꯡꯃꯗ ꯑꯦꯅꯤ ꯃꯣꯏꯅ ꯑꯇꯣꯞꯄ ꯑꯩꯈꯣꯏꯒꯤ ꯑꯦꯗꯚꯔꯁꯔꯤ ꯀꯥꯡꯕꯨꯁꯤꯡꯁꯦ ꯃꯈꯣꯏꯅ ꯈꯨꯟ ꯉꯥꯛꯏꯅꯦ ꯑꯗꯨ ꯇꯧꯔꯤꯅꯦꯅ ꯃꯆꯤꯟ ꯊꯤꯗꯅ ꯉꯥꯡꯉꯤꯁꯤꯡꯁꯦ ꯑꯅꯤꯃꯛꯁꯤꯒꯤ ꯁꯦꯐ ꯑꯣꯏꯕ ꯔꯤꯖꯟꯗ, ꯑꯅꯤꯃꯛꯁꯤꯒꯤ ꯁꯦꯐ ꯑꯣꯏꯕ ꯖꯒꯥ ꯑꯃꯗ ꯂꯩꯍꯟꯈꯣ, ꯄꯨꯁ ꯇꯧꯊꯣꯛꯈꯣ ꯍꯥꯏꯁꯦ ꯑꯩꯈꯣꯏ ꯍꯟꯖꯤꯟ ꯍꯟꯖꯤꯟ ꯍꯥꯏꯔꯕꯅꯦꯕ꯫ ꯑꯗꯨ ꯍꯥꯏꯔꯒꯁꯨ ꯇꯧꯗꯅ ꯑꯗꯨꯝ ꯊꯝꯕ꯫ ꯑꯗꯨꯒ ꯃꯃꯥꯡꯗ ꯁꯦꯟꯇꯔꯅ ꯍꯥꯏꯈꯤꯕꯗ ꯑꯩꯈꯣꯏꯅ ꯅꯤꯡꯁꯤꯡꯕ ꯌꯥꯕꯁꯤ ꯀꯨꯀꯤꯒꯤ ꯂꯩꯔꯤꯕ ꯃꯈꯣꯏꯒꯤ ꯁꯨ ꯑꯦꯒ꯭ꯔꯤꯃꯦꯟꯗ ꯌꯥꯎꯔꯤꯕ ꯂꯥꯜꯍꯧꯕ ꯈꯨꯠꯂꯥꯏ ꯄꯥꯏꯕꯁꯤꯡꯁꯤ ꯑꯩꯈꯣꯏ ꯚꯦꯂꯤꯒꯤ ꯁꯔꯨꯛꯇ ꯂꯩꯕ ꯌꯥꯔꯣꯏ, ꯆꯤꯡꯒꯤ ꯁꯔꯨꯛꯇ ꯆꯠꯈ꯭ꯔꯣ ꯀꯥꯏ ꯍꯥꯏꯕꯒꯤ ꯋꯥꯐꯝ ꯂꯩ꯫ ꯑꯗꯨꯕꯨ ꯁꯦꯟꯇꯔꯅ ꯉꯁꯤ ꯐꯥꯎꯕ ꯃꯈꯣꯏꯒꯤ ꯃꯊꯛꯇ ꯂꯩꯁꯤꯟꯕ ꯇꯥꯔꯒꯁꯨ ꯀꯔꯤꯒꯨꯝꯕ ꯑꯃꯠꯇ ꯇꯧꯗꯅ ꯂꯩꯕꯁꯨ ꯎꯏ ꯍꯥꯏꯕ ꯇꯥꯔꯦ꯫ ꯅꯣ, ꯍꯧꯖꯤꯛ ꯄꯣꯠꯁꯦ ꯌꯥꯝ ꯀ꯭ꯔꯤꯇꯤꯀꯦꯜ ꯑꯣꯏꯌꯦ ꯄ꯭ꯔꯦꯝ ꯀꯣ꯫ ꯑꯩꯈꯣꯏꯒꯤ ꯆꯨꯝꯅꯒꯤ ꯁꯨꯝ ꯀꯩ ꯍꯥꯏꯇꯥꯔꯦ, ꯍꯤꯌꯔꯁꯦ ꯅꯠꯇꯕ, ꯑꯗꯨꯒ ꯆꯨꯝꯅꯒꯤ ꯊꯧꯗꯣꯛ ꯑꯃꯗ ꯅꯩꯅꯕꯒꯤ ꯃꯍꯨꯠꯇ ꯁꯦꯟꯇ꯭ꯔꯦꯜ ꯒꯚꯔꯟꯃꯦꯟꯠꯅ ꯇꯧꯔꯤꯁꯦ ꯀꯩꯅꯣ ꯍꯥꯏꯁꯤ ꯌꯥꯝꯅ ꯆꯞ ꯆꯥꯅ ꯍꯧꯖꯤꯛ ꯈꯪꯗꯣꯛꯄꯒꯤ ꯑꯣꯔ ꯋꯥꯈꯩꯅ ꯊꯣꯛꯄꯒꯤ ꯃꯇꯝꯗꯨ ꯌꯧꯔꯦ ꯍꯧꯖꯤꯛ꯫ ꯁꯤꯒꯤ ꯄꯣꯠꯁꯤ ꯁꯨꯃꯥꯏꯅ ꯁꯨꯝ ꯇꯧ ꯂꯩꯕ ꯌꯥꯔꯣꯏꯕ꯫ ꯍꯧꯖꯤꯛ ꯆꯍꯤ ꯑꯃ ꯃꯈꯥꯏ ꯍꯦꯟꯖꯜꯂꯛꯑꯕꯅꯤꯀꯣ꯫ ꯁꯤꯐꯥꯎꯗ ꯁꯨꯃꯥꯏꯅ ꯁꯨꯝ ꯇꯧ ꯂꯩꯔꯦ꯫ ꯁꯤꯅꯗꯤ ꯍꯥꯏꯔꯤꯕ ꯄꯣꯠꯁꯤ ꯃꯤꯌꯥꯝꯒꯤ ꯑꯆꯧꯕ, ꯃꯤꯌꯥꯝꯒꯤ ꯏꯍꯧ ꯑꯃ ꯉꯥꯏꯕꯅꯦꯅ ꯑꯩꯗꯤ ꯂꯧꯏ꯫ ꯑꯗꯨ ꯃꯗꯨꯒꯤ ꯏꯍꯧꯗꯨ ꯂꯥꯛꯄ ꯃꯇꯝꯗꯗꯤ ꯑꯐ ꯐꯠꯇ, ꯃꯥꯡꯖꯕ ꯇꯣꯡꯖꯕ ꯀꯔꯤꯝ ꯌꯦꯡꯗꯅ ꯀꯥꯡꯈꯣꯡ ꯆꯥꯏꯕꯒꯤ ꯐꯤꯕꯝꯗ ꯆꯠꯈꯤꯗ꯭ꯔꯥ ꯍꯥꯏꯕꯒꯤ ꯑꯀꯤꯕꯗꯨꯗꯤ ꯑꯩꯈꯣꯏꯗ ꯌꯥꯝ ꯆꯥꯎꯅ ꯂꯩꯔꯦ ꯍꯧꯖꯤꯛ ꯇꯧꯔꯤꯕ ꯐꯤꯕꯝꯁꯤꯗꯗꯤ ꯍꯥꯏꯅ ꯑꯩ ꯑꯍꯥꯟꯕ ꯑꯗꯨꯃꯥꯏꯅ ꯊꯝꯖꯒꯦ꯫ ꯑꯗꯨꯒ ꯑꯗꯨꯒ ꯃꯔꯨꯑꯣꯏꯅ ꯑꯩꯈꯣꯏꯒꯤ ꯄ꯭ꯔꯖꯥꯁꯤꯡꯁꯨ ꯍꯧꯖꯤꯛꯁꯦ ꯍꯥꯟꯅ ꯃꯃꯥꯡꯗꯗꯤ ꯁꯥꯟꯇꯤꯒꯤ ꯑꯩꯈꯣꯏ ꯈꯣꯜꯂꯥꯎ ꯌꯥꯝ ꯀꯥ ꯍꯦꯟꯅ ꯂꯥꯎꯔꯝꯕ, ꯇꯣꯉꯥꯟ ꯇꯣꯉꯥꯟꯕ ꯑꯦꯡꯒꯜ ꯃꯌꯥꯝ ꯈꯛꯇꯒꯤ ꯑꯦꯖꯤꯇꯦꯁꯟꯅꯆꯤꯡꯕ ꯁꯔꯀꯥꯔꯒꯤ ꯃꯥꯌꯣꯛꯇ ꯅꯠꯇ꯭ꯔꯒ ꯁꯔꯀꯥꯔꯗ ꯄ꯭ꯔꯦꯁꯔ ꯄꯤꯕꯒꯤ ꯊꯕꯛꯁꯦ ꯇꯧꯔꯝꯃꯦ꯫ ꯑꯗꯨꯕꯨ ꯍꯧꯖꯤꯛꯁꯦ ꯈꯔ ꯃꯈꯩ ꯑꯗꯨꯝ ꯅꯝꯊꯔꯒ ꯂꯩꯔꯒ ꯍꯧꯖꯤꯛ ꯄ꯭ꯔꯖꯥꯁꯤꯡꯁꯤꯁꯨ ꯑꯩꯈꯣꯏ ꯅ꯭ꯌꯨꯇ꯭ꯔꯦꯂꯥꯏꯁ ꯇꯧꯁꯤꯜꯂꯛꯄꯒꯤ ꯃꯑꯣꯡ ꯈꯛꯁꯨ ꯎꯁꯜꯂꯛꯄ꯫ ꯑꯗꯨ ꯃꯔꯛꯁꯤꯗ ꯑꯩꯈꯣꯏꯒꯤ ꯂꯩꯔꯤꯕ ꯀꯨꯀꯤ ꯃꯤꯂꯤꯇꯦꯟꯁꯤꯡꯅ ꯍꯧꯖꯤꯛꯀꯤ ꯂꯩꯔꯤꯕ ꯇꯦꯔꯣꯔꯤꯁ ꯀꯥꯡꯕꯨ ꯃꯌꯥꯝꯈꯛꯅ ꯂꯥꯟ ꯇꯧꯁꯤꯜꯂꯛꯄꯒꯤ ꯃꯁꯤꯒꯤ ꯑꯔꯦꯞꯄꯗꯤ ꯂꯩꯔꯛꯇꯕ꯫ ꯑꯗꯨꯅ ꯁ꯭ꯋꯥꯏꯋꯥꯏꯁꯤꯗꯗꯤ ꯑꯩꯈꯣꯏ ꯄ꯭ꯔꯖꯥꯁꯤꯡꯒꯤ ꯋꯦꯞꯁꯦ ꯍꯟꯊꯔꯛꯄꯒꯤ ꯃꯔꯝꯁꯤꯅ ꯁ꯭ꯋꯥꯏꯁꯦ ꯀꯃꯥꯏꯅ ꯎꯕꯤ? ꯋꯦꯞ ꯍꯟꯊꯕꯒꯤ ꯅꯠꯇꯦ꯫ ꯃꯌꯥꯝꯅ ꯈꯜꯂꯤꯁꯤ, ꯁꯝꯅ ꯍꯥꯏꯔꯕꯗ ꯂꯥꯟꯁꯤ ꯅꯣꯡꯃꯩ ꯕꯣꯝ ꯌꯥꯎꯔꯛꯄ ꯂꯥꯟꯅꯤꯅ, ꯃꯁꯤ ꯃꯤꯌꯥꯝꯅ ꯂꯥꯡꯒꯗꯣꯏꯁꯤ ꯀꯗꯥꯏꯗꯅꯣ ꯍꯥꯏꯕ ꯀꯣꯏꯁꯟ ꯑꯃꯈꯛ ꯌꯥꯝ ꯆꯥꯎꯅ ꯂꯩꯕ꯫ ꯈꯤꯇꯪ ꯑꯩꯈꯣꯏꯒꯤ ꯆꯌꯦꯠꯅꯕꯅꯤ꯫ ꯍꯥꯏꯗꯤ ꯁꯣꯝꯗ ꯑꯩꯈꯣꯏꯅ ꯁꯦ ꯃꯥꯔꯀꯦꯠ ꯑꯦꯔꯤꯌꯥꯗ, ꯑꯗꯒꯤꯗꯤ ꯑꯩꯈꯣꯏꯒꯤ ꯄꯣꯄꯨꯂꯦꯇꯦꯠ ꯁꯤꯚꯤꯂꯤꯌꯟ ꯑꯦꯔꯤꯌꯥꯗ ꯂꯥꯡꯈꯠꯂꯛꯑꯀꯥꯟꯗ ꯄꯦꯔꯤꯐꯦꯔꯤꯗ ꯑꯃꯨꯛ ꯂꯥꯟꯊꯦꯡꯅꯔꯤꯕ ꯀꯥꯡꯕꯨꯁꯤꯡꯗꯨꯒꯤ ꯃꯣꯏꯒꯤ ꯀꯩꯅꯣꯁꯤ, ꯀꯣꯑꯣꯔꯗꯤꯅꯦꯁꯟꯁꯤ ꯀꯅꯥ ꯇꯧꯗꯣꯏꯅꯣ ꯍꯥꯏꯕ ꯄꯣꯠ ꯑꯃ ꯂꯥꯛꯄ꯫ ꯖꯒꯥꯗꯣ ꯑꯃꯨꯛ ꯊꯥꯗꯣꯛꯑꯝꯃꯒ ꯁꯣꯝꯗ ꯂꯥꯡꯉꯒ ꯑꯁꯣꯝ ꯅꯥꯀꯟꯗ ꯑꯃꯨꯛ ꯃꯤꯅ ꯂꯥꯟ ꯇꯥꯁꯤꯜꯂꯛꯀꯗ꯭ꯔꯥ ꯍꯥꯏꯕꯒꯤ ꯑꯗꯨꯒꯤ ꯆꯔꯛ ꯆꯍꯤꯡꯅꯕꯁꯦ, ꯁꯤꯒꯤ ꯑꯦꯗꯚꯥꯟꯇꯦꯖꯁꯤ ꯁ꯭ꯇꯦꯠꯅ ꯂꯧ ꯂꯩꯔꯦ, ꯒꯚꯔꯟꯃꯦꯟꯠꯅ ꯂꯧ ꯂꯩꯔꯦ꯫ ꯁꯤꯒꯤ ꯈꯨꯗꯣꯡꯆꯥꯕꯁꯦ ꯒꯚꯔꯟꯃꯦꯟꯠꯅ ꯑꯣꯏꯅ ꯂꯧꯔꯦ꯫ ꯒꯚꯔꯟꯃꯦꯟꯠꯅ ꯂꯧꯔꯤ ꯈꯨꯂꯧꯁꯦ ꯑꯐꯕꯗ ꯅꯠꯇꯕ ꯐꯠꯇꯕꯔꯣꯝꯗ ꯂꯧ ꯂꯩꯔꯦ꯫ ꯁꯦꯟꯇꯔꯅ ꯀꯨꯀꯤꯒꯤ ꯂꯥꯜꯍꯧꯕꯁꯤꯡ ꯄꯨꯛꯅꯤꯡ ꯊꯧꯒꯠꯂꯒ ꯏꯔꯥꯡꯁꯤ ꯁꯁꯇꯦꯟ ꯇꯧꯔ ꯊꯝꯃꯒ ꯃꯈꯣꯏꯒꯤ ꯇꯦꯔꯤꯇꯣꯔꯤ ꯁꯦꯀ꯭ꯌꯣꯔ ꯇꯧꯕ, ꯑꯗꯨꯒ ꯇꯝꯄꯥꯛꯀꯤ ꯂꯥꯜꯍꯧꯕꯒ ꯀꯩꯅꯣꯒꯤ ꯂꯥꯜꯍꯧꯕꯒ ꯂꯣꯏꯁꯤꯟꯒꯅꯤꯅ ꯃꯣꯏꯅ ꯁꯨꯝ ꯅꯤꯡꯉꯒ ꯂꯩꯕꯗꯣ, ꯑꯗꯨꯒꯤ ꯄꯣꯠꯇꯨꯗꯁꯨ ꯃꯣꯏꯗꯤ ꯑꯗꯨꯗ ꯌꯨꯡ ꯂꯩꯔꯦꯕ꯫ ꯑꯗꯨꯅ ꯂꯥꯜꯍꯧꯕ ꯊꯦꯡꯅꯅꯕ ꯍꯣꯠꯅꯕꯗ ꯄ꯭ꯔꯖꯥ ꯃꯤꯌꯥꯝ ꯂꯥꯈ 20-30ꯁꯤ ꯈꯥꯡꯉꯨ ꯊꯛꯇ ꯉꯧꯔꯒ ꯊꯝꯅꯤ ꯍꯥꯏꯔꯤꯕ ꯏꯟꯗꯤꯌꯥ ꯒꯚꯔꯟꯃꯦꯟꯠꯀꯤ ꯄꯣꯂꯤꯁꯤꯁꯦ, ꯃꯁꯤ ꯑꯩꯈꯣꯏ ꯄ꯭ꯔꯖꯥꯅ ꯃꯇꯝ ꯆꯥꯔꯤꯉꯩꯗ ꯊꯦꯡꯅꯍꯧꯗ꯭ꯔꯒꯗꯤ it will be very late꯫ ꯑꯗꯨꯅ ꯑꯩꯈꯣꯏ ꯃꯌꯥꯝꯁꯤ, ꯑꯩ ꯏꯔꯥꯡꯁꯤ ꯃꯩꯅ ꯈꯟꯕꯗ ꯏꯟꯗꯤꯌꯥ ꯒꯚꯔꯟꯃꯦꯟꯠꯒ ꯑꯩꯈꯣꯏꯒ ꯍꯥꯟꯅ ꯂꯣꯏꯁꯤꯟꯅꯗ꯭ꯔꯗꯤ ꯄꯣꯠꯁꯤ ꯑꯩꯗꯤ ꯇꯥꯗꯧ ꯃꯥꯜꯂꯛꯇ꯭ꯔꯦꯅ ꯑꯩꯗꯤ ꯑꯗꯨꯃꯥꯏꯅ ꯊꯝꯖꯅꯤꯡꯉꯤ꯫ ꯑꯣꯀꯦ, ꯊꯥꯒꯠꯆꯔꯤ꯫ ꯑꯇꯣꯞꯄ ꯁꯣ ꯑꯩ ꯑꯣꯖꯥ ꯄ꯭ꯔꯦꯃꯟꯗ, ꯑꯩꯈꯣꯏꯅ ꯅꯤꯡꯁꯤꯡꯕ ꯌꯥꯕꯁꯤ ꯃꯃꯥꯡꯒꯤ ꯁꯦꯞꯇꯦꯝꯕꯔꯒꯤ ꯇꯥꯔꯤꯛ 15ꯁꯤ ꯃꯤꯅꯤꯁꯇ꯭ꯔꯤ ꯑꯣꯐ ꯍꯣꯝ ꯑꯦꯐꯤꯌꯔꯁꯅ ꯃꯅꯤꯄꯨꯔꯗ ꯂꯩꯔꯤꯕ ꯀꯥꯡꯂꯨꯞ ꯅꯥꯏꯅ ꯃꯩꯇꯩ, ꯀꯨꯀꯤ ꯑꯃꯗꯤ ꯅꯥꯒꯥꯒꯤ ꯃꯔꯨꯑꯣꯏꯕ ꯂꯤꯗꯔꯁꯤꯡ, ꯑꯩꯈꯣꯏꯒꯤ ꯂꯩꯔꯤꯕ ꯂꯦꯖꯤꯁꯂꯦꯆꯔꯒꯤ ꯂꯤꯗꯔꯁꯤꯡꯁꯦ ꯀꯧꯔꯒ ꯃꯤꯅꯤꯁꯇ꯭ꯔꯤ ꯑꯣꯐ ꯍꯣꯝ ꯑꯦꯐꯤꯌꯔꯁꯅ ꯃꯈꯣꯏꯒꯤ IBꯒꯤ ꯑꯣꯐꯤꯁꯇ ꯃꯤꯐꯝ ꯐꯝꯈꯤꯕꯒꯤ ꯂꯩꯈ꯭ꯔꯦ꯫ ꯑꯗꯨꯅ IBꯒꯤ ꯃꯔꯨꯑꯣꯏꯕ ꯌꯥꯎꯈ꯭ꯔꯦ, ꯖꯣꯏꯟꯠ ꯗꯤꯔꯦꯛꯇꯔ ꯌꯥꯎꯔꯦ, ꯃꯅꯤꯄꯨꯔꯒꯤ ꯑꯃꯗꯤ ꯑꯩꯈꯣꯏ ꯅꯣꯔꯠ ꯏꯁꯀꯤ ꯁꯦꯀ꯭ꯌꯨꯔꯤꯇꯤ ꯑꯦꯗꯚꯥꯏꯖꯔ ꯌꯥꯎꯔꯦ, ꯅꯣꯔꯠ ꯏꯁꯀꯤ ꯍꯣꯜ ꯑꯩꯈꯣꯏ ꯀꯣꯑꯣꯔꯗꯤꯅꯦꯇꯔ ꯌꯥꯎꯔꯒ ꯐꯝꯈꯤꯕ ꯃꯤꯐꯝꯅꯤ꯫ ꯑꯗꯨ ꯍꯥꯏꯔꯤꯕ ꯃꯤꯐꯝꯁꯤ ꯂꯣꯏꯁꯤꯜꯂꯛꯄ ꯃꯇꯝꯗ ꯌꯥꯅꯈꯤꯕ ꯋꯥꯐꯝꯁꯤ ꯃꯈꯣꯏꯅ ꯊꯝꯕꯒꯤ ꯃꯇꯨꯡ ꯏꯟꯅ ꯂꯩꯔꯤꯕ ꯀꯥꯡꯂꯨꯞꯁꯤꯡꯒꯤ ꯃꯔꯛꯁꯤꯗ ꯃꯁꯤ ꯚꯥꯏꯑꯣꯂꯦꯟꯁ ꯌꯥꯎꯗꯕ ꯍꯥꯏꯕꯒꯤ ꯃꯗꯨꯒꯤ ꯌꯥꯅꯕ ꯋꯥꯐꯝꯈꯛ ꯂꯩꯈ꯭ꯔꯦ꯫ ꯇꯧꯕꯇꯕꯨ ꯀꯨꯀꯤꯒꯤ ꯂꯩꯔꯤꯕ ꯂꯦꯖꯤꯁꯂꯦꯆꯔꯒꯤ ꯀꯥꯡꯕꯨꯅꯗꯤ ꯃꯈꯣꯏ ꯃꯩꯇꯩ ꯑꯃꯗꯤ ꯅꯥꯒꯥꯁꯤꯡꯒ ꯐꯝꯃꯤꯟꯅꯔꯒ ꯋꯥꯔꯤ ꯁꯥꯟꯅꯕꯒꯤ ꯋꯥꯐꯝ ꯂꯩꯇꯦ ꯍꯥꯏꯕꯒꯤ ꯋꯥꯐꯝꯗꯨꯅꯤ ꯂꯩꯔꯤꯁꯦ꯫ ꯑꯗꯨꯅ ꯁ꯭ꯋꯥꯏꯁꯤꯗ ꯀꯨꯀꯤꯒꯤ ꯀꯥꯡꯕꯨꯁꯤ ꯃꯈꯣꯏꯁꯤ ꯌꯥꯝꯅ ꯀꯥ ꯍꯦꯟꯅ ꯂꯥꯟ ꯄꯥꯝꯕ, ꯃꯤꯍꯥꯠ ꯃꯤꯄꯨꯟ ꯄꯥꯝꯕ ꯑꯃꯗꯤ ꯃꯩꯇꯩ ꯖꯥꯇꯤꯗ ꯑꯦꯇꯦꯛ ꯇꯧꯕ ꯄꯥꯝꯃꯦ ꯍꯥꯏꯕꯁꯤꯃ ꯌꯥꯝꯅ ꯃꯌꯦꯛ ꯁꯦꯡꯅ ꯇꯥꯛꯑꯦ꯫ ꯃꯔꯝꯗꯤ ꯀꯨꯀꯤꯒꯤ MLA ꯃꯤꯅꯤꯁꯇꯔꯁꯤꯡꯅ ꯐꯥꯎꯕ ꯂꯩꯔꯤꯕ ꯋꯥꯐꯝꯗꯨꯗ ꯃꯈꯣꯏꯅ ꯃꯗꯨ ꯔꯤꯖꯦꯛ ꯇꯧꯈꯤꯕꯅꯤ꯫ ꯑꯗꯨꯅ ꯁ꯭ꯋꯥꯏꯁꯤꯗ ꯂꯥꯟꯁꯤꯗꯤ ꯂꯣꯏꯁꯤꯟꯕ ꯂꯩꯇ꯭ꯔꯦ꯫ ꯍꯧꯖꯤꯛꯁꯦ ꯀꯨꯀꯤꯒꯤ ꯀꯥꯡꯕꯨ ꯂꯣꯏꯅꯃꯛ ꯁꯄꯣꯔꯠ ꯇꯧꯁꯜꯂꯦ, ꯏꯚꯟ MLA minister ꯌꯥꯎꯅ ꯁꯄꯣꯔꯠ ꯇꯧꯁꯟꯕꯒꯤ ꯑꯗꯨꯒꯤ ꯋꯥꯐꯝꯗꯨꯅꯤ꯫ ꯑꯗꯨꯅ ꯍꯧꯖꯤꯛ ꯀꯨꯀꯤ ꯇꯦꯔꯣꯔꯤꯁꯁꯤꯡꯒꯤ ꯑꯄꯥꯝꯕꯗ ꯍꯧꯖꯤꯛ ꯑꯩꯈꯣꯏꯒꯤ ꯁꯦꯟꯇ꯭ꯔꯦꯜ ꯒꯚꯔꯟꯃꯦꯟꯠꯁꯨ ꯌꯥꯎꯅ ꯌꯥꯁꯤꯜꯂꯕ꯭ꯔꯥ ꯍꯥꯏꯕꯒꯤ ꯋꯥꯐꯝꯗꯨꯅꯤ꯫ ꯀꯔꯤ ꯀꯔꯤ ꯃꯣꯠ ꯄꯤꯕ ꯌꯥꯏ? ꯍꯧꯖꯤꯛꯀꯤ ꯇꯥꯡ 15ꯒꯤ ꯎꯅꯕꯒꯤꯗꯣ, ꯑꯗꯨ ꯊꯣꯏꯗꯣꯛꯅ ꯑꯗꯨꯗꯤ ꯃꯥꯒꯤ ꯔꯤꯖꯜꯇꯦꯟ ꯏꯐꯦꯛꯇꯤ ꯀꯩꯁꯨ ꯂꯩꯇ꯭ꯔꯦꯀꯣ꯫ ꯁꯨꯝ ꯀꯩꯅꯣꯅꯤ, ꯁꯣ ꯑꯃ ꯎꯠꯅꯕ ꯇꯧꯕ ꯑꯣꯏꯔꯝꯒꯅꯤꯗ꯫ ꯏꯚꯟ ꯑꯗꯨꯒꯤ ꯃꯇꯨꯡꯗ 48 ꯑꯋꯥꯔꯁꯀꯤ ꯃꯇꯨꯡꯗ ꯑꯃꯨꯛ ꯂꯥꯟ ꯇꯧꯁꯤꯜꯂꯛꯇꯅ ꯃꯤꯑꯣꯏ ꯑꯅꯤ ꯑꯃꯨꯛ ꯁꯣ ꯑꯃ ꯁꯨꯝ ꯎꯠꯅꯕ ꯃꯌꯥꯝꯗ ꯁꯨꯝ ꯍꯥꯏꯇꯥꯔꯦꯅꯦ, ꯑꯩꯈꯣꯏꯁꯨ ꯈꯔ ꯇꯧꯔꯤ ꯂꯩꯗꯅꯀꯣ, ꯃꯤ ꯈꯔ ꯎꯅꯔꯤ ꯀꯥꯏꯅꯀꯣ, ꯃꯟꯇ꯭ꯔꯤ ꯀꯔꯤ ꯀꯔꯤ MLA ꯈꯔ ꯎꯅꯔꯤ ꯀꯥꯏꯗꯨꯅꯤꯗ꯫ ꯊꯣꯏꯗꯣꯛꯅ ꯇꯧꯒꯦ ꯈꯟꯗꯕꯅꯤꯗ꯫ ꯔꯣꯗ ꯃꯦꯞꯇꯨ ꯂꯩꯗꯅ, ꯁꯤꯈꯩꯗꯤ ꯂꯩꯔꯦ, ꯁꯤꯈꯩꯗꯤ ꯇꯧꯔꯁꯤ ꯍꯥꯏꯕ, ꯍꯧꯖꯤꯛꯅ ꯁꯤ ꯁ꯭ꯇꯦꯞꯁꯤ ꯇꯧꯔꯦ, ꯁ꯭ꯇꯦꯞ ꯊꯔꯗ ꯂꯥꯛꯑꯅꯤ, ꯐꯣꯔꯠ ꯂꯥꯛꯑꯅꯤ ꯀꯥꯏꯅ ꯀꯔꯤꯝ ꯇꯧꯗꯦ, ꯀꯔꯤꯝ ꯈꯨꯠ ꯊꯥꯗꯦ ꯒꯚꯔꯟꯃꯦꯟꯠ ꯏꯟꯗꯤꯌꯥꯅ ꯉꯁꯤꯐꯥꯎꯗ꯫ ꯑꯗꯨꯅ ꯃꯁꯤꯗꯤ ꯌꯥꯝ ꯂꯨꯕ ꯍꯥꯏꯇꯥꯔꯦꯅꯦ꯫ ꯑꯗꯨꯅ ꯑꯗꯥꯏꯗꯨꯗ ꯍꯧꯖꯤꯛꯀꯤ ꯃꯤꯅꯤꯁꯇꯔ ꯍꯣꯝ ꯑꯦꯐꯤꯌꯥꯔꯅ ꯎꯅꯕ, IB ꯑꯣꯐꯤꯁꯇ ꯎꯅꯩ ꯀꯥꯏꯅ ꯑꯩꯅ ꯈꯟꯕꯗ ꯃꯗꯨ ꯊꯣꯏꯗꯣꯛꯅꯕꯨ ꯑꯩꯈꯣꯏ ꯍꯥꯏꯅꯤꯡꯗꯦꯗ, ꯍꯥꯏꯅꯤꯡꯗꯦꯗꯤ ꯀꯔꯤꯝ ꯀꯥꯟꯅ ꯄꯣꯟꯇꯦ꯫ ꯌꯣꯀꯔ ꯐꯥꯒꯔꯒꯤ ꯋꯥꯔꯤꯅꯦꯕ ꯑꯗꯣ꯫ ꯌꯥꯝ ꯁꯦꯡꯅ ꯍꯥꯏꯔꯒꯗꯤ ꯃꯗꯨ ꯑꯩꯈꯣꯏꯒꯤ ꯑꯦꯖꯦꯟꯗꯥ ꯌꯥꯎꯗꯕ ꯃꯤꯐꯝ ꯗ꯭ꯔꯃꯥ, ꯑꯃꯈꯛꯁꯨ ꯑꯣꯏꯈꯤꯕꯅꯤ꯫ ꯗ꯭ꯔꯃꯥ ꯍꯥꯏꯕꯗꯤ ꯐꯖꯗ꯭ꯔꯦ, ꯃꯗꯨ ꯗ꯭ꯔꯃꯥꯇꯥꯏꯁ ꯇꯧꯈꯤꯕ ꯃꯤꯐꯝ ꯍꯥꯏꯕ ꯗ꯭ꯔꯃꯥ ꯇꯥꯔꯦ꯫ ꯍꯥꯏꯔꯒꯗꯤ ꯚꯥꯞ ꯆꯠꯈ꯭ꯔꯦ꯫ ꯃꯣꯏ ꯁꯤꯟ ꯑꯃꯁꯨ ꯎꯠꯄ ꯖꯥꯠꯅꯤꯗ, ꯑꯩꯈꯣꯏꯁꯨ ꯈꯔ ꯇꯧꯔꯤ ꯀꯥꯏꯅꯒ ꯎꯠꯅꯕꯒꯤ ꯄꯣꯠꯅꯤꯗ꯫ ꯑꯗꯨ ꯀꯔꯤꯝꯇꯗꯤ ꯇꯧꯗꯕ ꯍꯥꯏꯇꯥꯔꯦ꯫ ꯑꯗꯣ ꯉꯁꯥꯏ ꯑꯊꯧꯕꯅ ꯍꯥꯏꯕꯗ ꯁ꯭ꯀꯦꯞ ꯒꯣꯠ ꯑꯣꯏꯕꯨ ꯑꯣꯏꯔꯗꯤ ꯐꯩꯅꯦ, ꯍꯌꯦꯡ ꯗꯨꯔꯒꯥ ꯄꯨꯖꯥ ꯂꯣꯏꯔꯒ ꯕꯂꯤ ꯇꯧꯊꯣꯛꯄꯤꯔꯗꯤ ꯐꯩ, ꯑꯗꯨꯁꯨ ꯇꯧꯗꯧ ꯃꯥꯟꯗꯦꯕꯀꯣ꯫ ꯕꯂꯤꯒꯤ ꯍꯥꯃꯦꯡꯅꯤ ꯍꯥꯏꯕꯅꯦ ꯉꯁꯥꯏꯗꯣ꯫ ꯕꯂꯤꯒꯤ ꯍꯥꯃꯦꯡꯗꯨ ꯑꯣꯏꯔꯗꯤ ꯕꯂꯤ ꯇꯧꯕꯤꯔꯗꯤ ꯐꯩ, ꯕꯂꯤꯁꯨ ꯇꯧꯔꯣꯏꯗꯣꯏꯅꯦꯕ, ꯌꯥꯝ ꯐꯔꯛ ꯇꯥꯔꯦꯕ ꯃꯣꯏ ꯑꯩꯈꯣꯏ ꯁ꯭ꯇꯥꯏꯜꯁꯦ꯫ ꯑꯗꯨꯅ, ꯑꯥꯎ, ꯏꯁꯦꯡ ꯁꯦꯡꯅ ꯍꯥꯏꯔꯕꯗ, ꯑꯣꯖꯥ ꯄ꯭ꯔꯦꯃꯥꯅꯟꯗ, ꯑꯩꯈꯣꯏꯒꯤ ꯃꯅꯤꯄꯨꯔꯒꯤ ꯍꯧꯖꯤꯛ ꯂꯩꯔꯤꯕ ꯂꯩꯉꯥꯛ ꯆꯤꯐ ꯃꯤꯅꯤꯁꯇꯔ ꯃꯁꯥꯃꯛꯁꯦ ꯁꯦꯟꯇꯔꯒꯤ ꯍꯣꯝ ꯃꯤꯅꯤꯁꯇꯔ ꯑꯃꯗꯤ ꯄ꯭ꯔꯥꯏꯝ ꯃꯤꯅꯤꯁꯇꯔꯒꯤ ꯑꯁꯣꯏꯕ ꯉꯥꯛꯅꯕ ꯊꯝꯕ ꯑꯗꯨꯒꯨꯝꯕ ꯃꯤꯑꯣꯏ ꯑꯣꯏꯅ ꯎꯔꯦ ꯍꯥꯏꯕ ꯇꯥꯔꯦ ꯍꯧꯖꯤꯛꯁꯦ꯫ ꯑꯗꯨꯁꯨ ꯂꯨꯔꯤꯕ ꯑꯗꯨ ꯍꯥꯏꯔꯤꯁꯤꯁꯨ ꯑꯗꯨꯝ ꯕꯂꯤꯒꯤ ꯍꯥꯃꯦꯡ ꯍꯥꯏꯁꯤꯁꯨ ꯕꯂꯤ ꯂꯣꯏꯔꯒ, ꯉꯁꯥꯏꯒꯤ ꯕꯂꯤ ꯇꯧꯔꯝꯗꯥꯏꯗ ꯕꯂꯤ ꯑꯃꯨꯛ ꯇꯧꯔꯛꯇꯕꯁꯨ ꯌꯥꯔꯤ, ꯚꯥꯞ ꯑꯃ ꯇꯥꯗ꯭ꯔꯦ꯫ ꯑꯩꯈꯣꯏ ꯀꯩꯅꯣ ꯈꯪꯗ꯭ꯔꯦ ꯍꯥꯏꯖꯕꯅꯤꯗ ꯑꯩꯅ ꯍꯥꯏꯗꯤ꯫ ꯑꯗꯨꯅ ꯍꯧꯖꯤꯛꯁꯤ ꯌꯦꯡꯉꯨ, ꯍꯧꯖꯤꯛ ꯇꯧꯔꯤꯕ ꯑꯦꯇꯦꯛꯁꯤ ꯀꯨꯝꯕꯤꯒꯤ ꯁ꯭ꯋꯥꯏꯗ ꯇꯧꯔꯦ, ꯀꯥꯎꯇꯨꯛꯁꯨ ꯇꯧꯔꯦ, ꯑꯗꯩ ꯊꯝꯅꯥꯄꯣꯛꯄꯤ, ꯑꯗꯒꯤ ꯁꯅꯥꯁꯥꯕꯤ, ꯑꯗꯩ ꯖꯤꯔꯤꯒꯤ ꯄꯥꯔꯠ ꯈꯔꯁꯨ ꯇꯧꯔꯤ꯫ ꯑꯗꯨꯗꯤ ꯁꯤꯗꯤ ꯄꯨꯔꯥ ꯋꯥꯏꯗ ꯁ꯭ꯄ꯭ꯔꯦꯗꯅꯦ, ꯁꯤꯁꯇꯦꯃꯦꯇꯤꯛ ꯑꯦꯇꯦꯛꯅꯦꯕ ꯃꯣꯏꯅ ꯇꯧꯔꯤꯁꯦ꯫ ꯑꯗꯨꯁꯨ direct attack to the civilian, ꯁꯤꯚꯤꯂꯤꯌꯟꯗ attack direct ꯇꯧꯔꯤꯕ꯫ ꯑꯗꯨꯅ ꯑꯩꯅ ꯈꯟꯕꯗ ꯁꯤꯗꯗꯤꯅꯦ ꯑꯩꯈꯣꯏꯅ ꯏꯟꯗꯤꯌꯥ ꯒꯣꯔꯃꯦꯟꯗ ꯍꯥꯏꯕꯗ ꯑꯣꯏꯗꯧ ꯃꯥꯟꯗ꯭ꯔꯦ꯫ ꯑꯣꯏꯗꯧ ꯃꯥꯟꯗ꯭ꯔꯦꯗꯤ ꯃꯅꯤꯄꯨꯔ ꯒꯣꯔꯃꯦꯟꯗ ꯍꯥꯏꯕꯁꯨ ꯑꯣꯏꯔꯔꯣꯏ, ꯏꯟꯗꯤꯌꯥ ꯒꯣꯔꯃꯦꯟꯗ ꯍꯥꯏꯕꯁꯨ ꯑꯣꯏꯔꯔꯣꯏ, ꯌꯥꯔꯔꯣꯏꯗꯤ ꯑꯃꯠꯇ ꯇꯧꯔꯔꯣꯏꯅ ꯂꯦꯞꯈ꯭ꯔꯦꯕ꯫ ꯃꯅꯥꯀꯣꯡ ꯃꯦꯟꯁꯤꯜꯂꯒ ꯂꯩꯈ꯭ꯔꯦ꯫ ꯑꯗꯨꯒ ꯉꯁꯥꯏ ꯚꯤꯗꯤꯑꯣ ꯑꯃ ꯑꯩꯈꯣꯏꯒꯤ ꯀꯩꯅꯣꯗ ꯌꯨꯇ꯭ꯌꯨꯕꯇ ꯌꯥꯎꯗꯅ ꯌꯦꯡꯉꯤ, ꯃꯤꯅꯤꯠ 24, 25ꯒꯨꯝꯕ ꯑꯣꯏꯕ ꯃꯥꯜꯂꯤꯀꯣ꯫ ꯑꯗꯨꯗ ꯅꯨꯡꯉꯥꯏꯇ꯭ꯔꯦꯅ ꯌꯦꯡꯕꯗ ꯌꯥꯝꯅ ꯑꯩꯈꯣꯏꯗ ꯀꯞꯅꯤꯡꯕꯒ ꯐꯥꯎꯗꯦꯗ, ꯑꯩꯈꯣꯏ ꯑꯗꯨꯝ ꯅꯨꯡꯉꯥꯏꯇ꯭ꯔꯦ ꯌꯥꯝ ꯊꯤꯅ꯫ ꯇꯧꯔꯤ ꯄꯣꯠꯁꯤ ꯌꯦꯡꯉꯨꯅꯦ, ꯄ꯭ꯔꯖꯥꯁꯤꯡꯗꯨꯅ ꯅꯨꯄꯤ ꯃꯆꯥꯁꯨ ꯌꯥꯎꯏ, ꯑꯗꯒꯤ ꯃꯧ ꯅꯍꯥꯁꯨ ꯌꯥꯎꯏ, ꯑꯗꯒꯤꯗꯤ ꯃꯣꯖꯥ ꯐꯨꯔꯤꯠ ꯂꯤꯠꯄ ꯑꯍꯟꯁꯨ ꯌꯥꯎꯏ, ꯃꯌꯥꯝꯗꯨ ꯀꯨꯜꯂꯒ ꯂꯩꯔꯦ꯫ ꯑꯗꯨꯒ ꯑꯥꯔꯃꯤꯁꯤꯡꯗꯨꯅ, ꯑꯗꯒꯤꯗꯤ ꯃꯅꯤꯄꯨꯔ ꯄꯨꯂꯤꯁꯁꯨ ꯌꯥꯎꯏ, ꯃꯅꯤꯄꯨꯔ ꯔꯥꯏꯐꯜꯁꯨ ꯌꯥꯎꯏ, ꯑꯗꯩ ꯑꯁꯥꯝ ꯔꯥꯏꯐꯜ ꯌꯥꯎꯏ, CRPF ꯌꯥꯎꯏ, ꯑꯗꯒꯤꯗꯤ BSFꯀ ꯌꯥꯎꯕ ꯖꯥꯠꯂꯥ, ꯑꯗꯨꯃꯥꯏꯅ ꯇꯧꯔ ꯃꯣꯏ ꯃꯌꯥꯝꯗꯨ ꯂꯩꯔꯒ ꯅꯣꯡꯃꯩ ꯀꯥꯞꯄꯨ ꯈꯣꯠꯂꯨ, ꯑꯥꯗꯩ ꯀꯥꯞꯄꯩꯅꯤ ꯈꯣꯠꯂꯤ ꯃꯌꯥꯝꯁꯨ ꯍꯥꯏꯔꯦ, ꯑꯗꯩ ꯃꯆꯤꯟ ꯊꯤꯗꯅ ꯆꯩꯕꯁꯨ ꯌꯥꯎꯔꯦ꯫ ꯑꯗꯨꯅ ꯑꯗꯨꯗ ꯀꯔꯤꯝ ꯇꯧꯗ ꯂꯩꯔꯕꯅꯤ ꯍꯥꯏꯕꯅꯤꯗ꯫ ꯑꯗꯨꯅ ꯇꯥꯛꯄꯗꯤ ꯁꯤꯗꯤ ꯑꯩꯈꯣꯏꯗꯤ, ꯁꯤꯗꯤ ꯀꯥꯏꯟ ꯑꯣꯐ ꯍ꯭ꯌꯨꯃꯦꯟ ꯁꯤꯜ ꯀꯧꯏꯁꯦ, ꯑꯩꯈꯣꯏ ꯏꯟꯇꯔꯅꯦꯁꯅꯦꯜ ꯋꯥꯔꯒꯤ ꯃꯔꯣꯟꯗ ꯍꯥꯏꯔꯒ ꯄ꯭ꯔꯖꯥꯁꯤ ꯃꯣꯏꯅ ꯁꯤꯜ ꯇꯧꯔꯒ ꯊꯝꯃꯤ, ꯃꯃꯥꯡꯗ ꯊꯥꯡꯗꯣꯛꯑꯒ ꯄ꯭ꯔꯖꯥꯁꯦ ꯁꯤꯔꯣ, ꯑꯩꯈꯣꯏꯗꯤ ꯁꯤ ꯌꯥꯗꯦ꯫ ꯑꯗꯣ ꯍ꯭ꯌꯨꯃꯦꯟ ꯁꯤꯜꯅꯤ ꯃꯁꯤ꯫ ꯑꯗꯨꯅ ꯑꯥꯔꯃꯤꯁꯤꯡꯒꯤ ꯃꯊꯛꯇ ꯉꯁꯤ ꯑꯩꯈꯣꯏꯃꯛꯅꯗꯤ ꯇꯧꯕ ꯌꯥꯗ꯭ꯔꯦ, ꯑꯩꯈꯣꯏꯅ ꯍꯥꯏꯖꯔꯤꯁꯤ ꯋꯦ ꯑꯃ ꯄꯤꯖꯕꯅꯤ꯫ ꯃꯣꯏꯒꯤ ꯃꯊꯛꯇ ꯑꯩꯈꯣꯏ UNꯗ ꯀꯩꯗ ꯆꯦ ꯊꯥꯕꯒꯤ ꯃꯊꯧ ꯇꯥꯔꯦ꯫ This is a kind of human shieldꯅꯤ꯫ ꯃꯅꯤꯄꯨꯔꯒꯤ ꯄꯥꯔꯇꯤꯀꯨꯂꯔꯂꯤ ꯃꯩꯇꯩ, ꯑꯩꯈꯣꯏ ꯂꯥꯏꯔꯤꯛ ꯍꯩꯖꯗ꯭ꯔꯕ, ꯑꯗꯒꯤꯗꯤ ꯗꯥꯎꯟ ꯇ꯭ꯔꯣꯗꯟ ꯑꯣꯏꯔꯕ ꯃꯩꯇꯩꯁꯤꯡꯁꯤꯕꯨ ꯄꯨꯊꯣꯛꯑꯒ ꯃꯣꯏꯅ ꯁꯤꯔꯁꯅꯨ ꯍꯥꯏꯗꯅ ꯊꯝꯕꯅꯤ꯫ ꯑꯩꯈꯣꯏ ꯃꯤꯂꯤꯇꯦꯟꯁꯤꯡꯒꯤ ꯃꯃꯥꯡꯗ ꯀꯥꯞꯄꯣ, ꯃꯣꯏ ꯁꯤꯖꯅꯤ, ꯑꯩꯈꯣꯏꯗꯤ ꯄꯥꯟꯕ ꯌꯥꯗꯦ, ꯑꯩꯈꯣꯏ ꯁꯤꯚꯤꯂꯤꯌꯥꯟꯁꯤꯡꯗꯤ ꯂꯣꯏ ꯁꯤꯔꯁꯅꯨ ꯍꯥꯏꯅ ꯇꯧꯕ ꯄꯣꯠꯅꯦꯕ ꯁꯦ꯫ Is kind of human shieldꯅꯤ, international humanitarian ꯂꯣꯒꯤ, law ꯋꯥꯔꯒꯤ ꯃꯔꯣꯟꯗ ꯍꯥꯏꯔꯒ꯫ ꯁꯤꯗꯤ a serious form of war crimeꯅꯤ Indian ꯑꯥꯔꯃꯤꯅ, Indian arm ꯐꯣꯔꯁꯦꯁꯅ ꯇꯧꯔꯤꯁꯦ, ꯏꯟꯀ꯭ꯂꯨꯗꯤꯡ ꯃꯅꯤꯄꯨꯔ ꯄꯨꯂꯤꯁ꯫ ꯑꯗꯨꯅ ꯁꯤ ꯃꯇꯥꯡꯁꯤꯗ ꯁꯤ ꯑꯩꯈꯣꯏ ꯃꯁꯤ ꯄ꯭ꯔꯤꯊꯤꯕꯤ ꯄꯨꯝꯅꯃꯛꯇ ꯍꯥꯏꯕ ꯑꯃ ꯆꯪꯉꯤꯀꯣ, this is a kind of human shield꯫ Human shield ꯇꯧꯕ ꯌꯥꯗꯦꯕ꯫ ꯄ꯭ꯔꯖꯥꯁꯤ ꯃꯃꯥꯡ ꯊꯥꯡꯗꯣꯛꯑꯒ ꯃꯣꯏꯅ ꯅꯣꯡꯃꯩ ꯄꯥꯏꯔ ꯀꯣꯏꯆꯠ ꯆꯠꯂꯦ꯫ ꯑꯗꯨ ꯀꯩꯅꯣ, what is that? ꯑꯗꯨꯅ ꯍꯥꯏꯕꯗꯤ ꯄ꯭ꯔꯖꯥꯁꯤ ꯃꯃꯥꯡꯗ ꯊꯝꯃꯤꯅꯦ, ꯄ꯭ꯔꯖꯥꯁꯤ ꯁꯤꯖꯔꯣ ꯍꯥꯏꯕꯅꯦꯕ꯫ ꯑꯗꯨꯒꯤ ꯄꯣꯠ ꯂꯥꯛꯑꯦ꯫ ꯑꯗꯨ ꯁꯤꯗꯤ ꯌꯥꯝ ꯂꯨꯔꯦꯅꯦ꯫ ꯑꯗꯨꯅ ꯁꯤꯗ ꯑꯩꯈꯣꯏ ꯇꯨꯃꯤꯟꯅ ꯂꯩꯕꯁꯤꯃ ꯆꯨꯝꯗ꯭ꯔꯦ꯫ ꯑꯗꯨꯒ ꯇꯧꯕꯨ ꯇꯧꯕꯤꯒꯦ ꯍꯥꯏꯔꯒꯗꯤ, ꯑꯩ ꯉꯁꯥꯏ ꯍꯥꯏꯖꯕꯗꯣ, ꯉꯁꯥꯏꯒꯤ ꯋꯥꯊꯂꯝꯕꯤ ꯁꯥꯟꯇꯤꯄꯨꯔꯒꯤꯅꯤꯅ ꯉꯁꯥꯏꯒꯤ ꯁꯥꯏꯇꯣꯟ ꯒ꯭ꯔꯥꯝ ꯄꯟꯆꯥꯌꯠꯇꯅꯤ ꯅꯨꯄꯤ ꯃꯆꯥ ꯑꯃ ꯁꯤꯔꯤꯁꯦ꯫ ꯁꯤ ꯁꯤꯔꯤꯁꯤ ꯑꯩꯈꯣꯏꯒꯤ ꯏꯟꯗꯤꯌꯥꯒꯤ ꯑꯦꯅꯤ ꯂꯥꯏꯔꯤꯛ ꯄꯥꯕꯤꯔꯣ, ꯃꯅꯤꯄꯨꯔꯒꯤ ꯆꯥꯏꯅꯔꯣꯒ ꯇꯣꯛꯄꯤꯔꯣ, ꯏꯟꯗꯤꯌꯥꯒꯤ ꯑꯩꯈꯣꯏꯒꯤ ꯔꯥꯃꯥꯌꯟ, ꯃꯍꯥꯚꯥꯔꯠ, ꯑꯗꯒꯤꯗꯤ ꯃꯅꯨ ꯁꯃꯤꯇ꯭ꯔꯤ, ꯑꯗꯒꯤꯗꯤ ꯀꯧꯇꯤꯜꯌꯥꯒꯤ ꯑꯔꯊ ꯁꯥꯁꯇ꯭ꯔ ꯄꯥꯔꯣ, ꯅꯨꯄꯤꯁꯤ ꯈꯨꯠ ꯊꯥ ꯌꯥꯄꯣꯠꯇꯦ꯫ ꯅꯨꯄꯤꯗ ꯈꯨꯠ ꯊꯥ ꯌꯥꯗꯦ ꯋꯥꯔꯒꯤ ꯃꯇꯝꯗ꯫ ꯁꯤꯗꯁꯨ ꯌꯥꯎꯏ ꯃꯣꯏꯁꯦ, women are the protected personꯅꯤ, women child ꯀꯥꯏꯁꯦ ꯋꯥꯔ, ꯂꯣ ꯋꯥꯔꯒꯤ ꯃꯈꯥꯗ꯫ ꯑꯗꯨ ꯄꯨꯡꯇꯣꯛ ꯇꯣꯛꯑꯒ ꯏꯟꯗꯤꯌꯥꯒꯤ ꯂꯣ ꯃꯌꯥꯝ, ꯏꯟꯗꯤꯌꯥ ꯊꯥꯏꯅꯒꯤ ꯃꯦꯅꯨꯁꯀ꯭ꯔꯤꯞ ꯃꯌꯥꯝꯁꯤ ꯌꯦꯡꯕ ꯃꯇꯝꯁꯤ ꯅꯨꯄꯤꯗ ꯈꯨꯠ ꯊꯥ ꯌꯥꯄꯣꯠꯇꯦ꯫ ꯏꯄꯥ ꯏꯄꯨꯅ ꯍꯥꯏꯔꯝꯃꯤꯅꯤ, ꯅꯨꯄꯤꯗ ꯈꯨꯠ ꯊꯥꯔꯗꯤ ꯂꯦꯝ ꯊꯥꯔꯔꯣꯏ꯫ ꯑꯗꯨꯒꯤ ꯄꯣꯠ ꯌꯧꯔꯦ꯫ ꯃꯣꯏꯅ ꯇꯧꯔꯤꯁꯤꯗꯤ ꯂꯦꯝꯅ ꯊꯥꯔꯛꯇꯅꯕ ꯈꯠꯅꯕ ꯍꯧꯔꯤꯅꯦꯕꯀꯣ꯫ ꯈꯠꯅꯕ ꯍꯧꯔꯒꯁꯨ ꯌꯥꯝꯅ ꯋꯥꯏꯗ ꯁ꯭ꯄ꯭ꯔꯦꯗ ꯑꯣꯏꯅ ꯃꯥꯏꯀꯩ ꯑꯍꯨꯝ ꯃꯔꯤꯁꯤ ꯀꯥꯞꯊꯔꯛꯏꯅꯤ꯫ ꯏꯝꯐꯥꯜ ꯏꯁꯀꯁꯤ ꯀꯥꯞꯄꯤꯗꯅ ꯍꯧꯖꯤꯛꯀꯣ꯫ ꯑꯗꯨꯅ ꯑꯩꯅ ꯈꯟꯕꯗ ꯃꯅꯤꯄꯨꯔꯁꯤ ꯑꯗꯨꯝ ꯂꯣꯏꯒꯗꯧ ꯃꯥꯜꯂꯦ꯫ ꯑꯩꯈꯣꯏꯅ ꯈꯟꯕꯗ ꯑꯩꯈꯣꯏꯁꯤ ꯋꯥ ꯋꯥ ꯂꯥꯡꯍꯜꯂꯒ ꯂꯣꯏ ꯍꯥꯠꯇꯣꯛꯇꯣꯏꯕꯒꯨꯝ ꯇꯧꯔꯦꯕ꯫ ꯃꯩꯇꯩꯁꯤ ꯋꯥ ꯋꯥ ꯂꯥꯡꯍꯜꯂꯒ ꯀꯣꯏꯆꯦꯟꯒ ꯆꯦꯟ ꯅꯣꯡꯃꯩ ꯄꯥꯏꯕ ꯏꯆꯤꯟ ꯏꯅꯥꯎꯁꯤꯡꯗ ꯉꯥꯁꯤ ꯀꯥꯏꯅ ꯀꯣꯏꯆꯦꯟꯒ ꯆꯦꯜꯍꯜꯂꯒ ꯑꯩꯈꯣꯏꯁꯦ ꯑꯗꯨꯝ ꯁꯤ ꯑꯗꯨꯝ ꯆꯍꯤ 10ꯃꯨꯛ ꯇꯧꯔꯛꯄꯗ ꯁꯤꯔꯅꯤ ꯂꯣꯏꯅꯃꯛ ꯑꯗꯨꯝꯀꯣ꯫ ꯏꯝꯐꯥꯜꯒꯁꯤ ꯂꯣꯏꯅ ꯑꯗꯨꯝ ꯕꯦꯔꯥ ꯂꯥꯛꯑꯅꯦꯕꯀꯣ, ꯑꯩꯅ ꯈꯟꯕꯗ꯫ ꯑꯗꯨꯅ ꯁꯤꯗꯩꯁꯤꯗ ꯑꯩꯈꯣꯏꯅ ꯍꯧꯖꯤꯛ ꯍꯥꯏꯗꯣꯏꯁꯦ, ꯃꯐꯝꯗꯨꯒꯤ MP, ꯑꯩꯈꯣꯏꯒꯤ MPꯒꯁꯦ ꯂꯣꯏ ꯃꯥꯡꯈ꯭ꯔꯦꯅꯦ꯫ MP ꯗꯤꯁꯑꯦꯄꯤꯌꯔ꯫ ꯃꯅꯤꯄꯨꯔ MP ꯍꯨ ꯃꯥꯡꯈ꯭ꯔꯦ꯫ ꯑꯩꯈꯣꯏ ꯍꯧꯖꯤꯛ ꯊꯤꯕ ꯌꯥꯔꯦ꯫ ꯀꯗꯥꯏ ꯂꯩ ꯃꯣꯏꯁꯨ? ꯄ꯭ꯔꯖꯥ ꯃꯌꯥꯝꯁꯤ ꯁꯨꯃꯥꯏꯅ ꯇꯧꯗꯅ ꯇꯥꯅ ꯇꯥꯅ ꯅꯣꯡꯃꯩ ꯀꯥꯞꯇꯅ ꯍꯥꯠꯇꯅ ꯁꯥ ꯁꯟ ꯁꯤꯕꯐꯥꯎꯗ ꯗꯟꯗꯤ ꯄꯤꯅꯤ ꯃꯃꯥꯡꯗ꯫ ꯃꯥꯏꯒ꯭ꯔꯦꯇꯔꯤ ꯕꯥꯔꯗ ꯈꯔ ꯂꯣꯛꯇꯥꯛꯇ ꯄꯥꯏꯔꯛꯄꯗ, ꯎꯈ꯭ꯔꯨꯜꯗ ꯄꯥꯏꯔꯛꯄꯗ ꯅꯣꯡꯃꯩꯅ ꯀꯥꯞꯄꯤꯅꯤ, ꯄ꯭ꯔꯖꯥꯁꯤꯡꯗꯨ ꯐꯥꯔꯤꯕꯅꯤꯅꯦ꯫ ꯁꯤꯗ ꯄ꯭ꯔꯖꯥ ꯃꯤ ꯍꯥꯠꯂꯐꯥꯎꯗ ꯀꯔꯤꯝ ꯐꯥꯗ꯭ꯔꯕꯅꯤ ꯄꯨꯂꯤꯁꯅ꯫ ꯀꯔꯤꯝꯇ ꯀꯦꯁ ꯂꯧꯈꯠꯇ꯭ꯔꯕꯅꯤ, ꯀꯔꯤꯝ ꯅꯣꯡꯃꯩ ꯀꯥꯞꯇ꯭ꯔꯕꯅꯤ, ꯌꯦꯡ ꯌꯦꯡ ꯂꯩꯔꯕꯅꯤ꯫ ꯁꯤꯗꯩꯁꯤꯗ ꯑꯩꯈꯣꯏ MP ꯑꯍꯨꯝ, ꯑꯗꯒꯤꯗꯤ MLA 60 ꯃꯥꯡꯈ꯭ꯔꯦ ꯑꯩꯈꯣꯏ ꯍꯧꯖꯤꯛ꯫ ꯃꯣꯏ ꯀꯔꯤ ꯋꯥꯔꯤ ꯇꯧꯔꯤꯅꯣ ꯈꯪꯗꯦ꯫ ꯄ꯭ꯔꯖꯥ ꯁꯤꯕꯁꯤꯕꯨ ꯌꯦꯡꯕ ꯌꯥꯕ ꯄꯣꯠꯂꯣ ꯁꯤꯕꯨ? ꯑꯗꯨꯅ ꯑꯩꯅ ꯈꯟꯕꯗ, ꯑꯗꯩ ꯑꯩꯈꯣꯏꯅ ꯁꯤꯗ ꯇꯧꯒꯗꯧꯕ ꯂꯥꯂꯣꯡ ꯑꯃ ꯂꯩ꯫ ꯂꯥꯂꯣꯡꯁꯤ ꯑꯩꯈꯣꯏ ꯍꯥꯏꯕꯗ ꯃꯁꯤ ꯊꯣꯏꯗꯣꯛꯅ ꯀꯥꯏꯗꯦ꯫ ꯃꯌꯥꯝꯅꯕꯨꯗꯤ ꯑꯩꯈꯣꯏꯅ ꯍꯥꯏꯗꯣꯛꯑꯒ ꯌꯦꯛꯅꯕꯗ ꯁꯤꯡꯒꯠꯈ꯭ꯔꯦ ꯍꯥꯏꯕ, ꯁꯤꯡꯅꯤꯡ ꯁꯤꯡꯉꯨ ꯃꯋꯥ ꯂꯧꯗꯦ ꯑꯩꯈꯣꯏ ꯍꯥꯏꯒꯅꯤ꯫ ꯃꯁꯤ ꯍꯥꯏꯗꯣꯏꯁꯤ ꯀꯩꯅꯣ ꯀꯥꯟꯗ, ꯍꯧꯖꯤꯛ ꯁꯦꯟꯇꯔꯅ ꯍꯥꯏꯔꯤꯁꯤꯗꯤ ꯑꯩꯈꯣꯏꯁꯤ ꯂꯣ ꯑꯦꯟ ꯑꯣꯔꯗꯔ ꯄ꯭ꯔꯣꯕ꯭ꯂꯦꯝꯅꯤ ꯍꯥꯏꯔꯤꯕꯀꯣ꯫ ꯋꯥꯔꯤꯕꯣꯕ, ꯂꯣ ꯑꯦꯟ ꯑꯣꯔꯗꯔꯗꯤ ꯈꯤꯇꯪ ꯂꯩꯈꯠꯂꯒꯅ ꯄꯕ꯭ꯂꯤꯛ ꯑꯣꯔꯗꯔ ꯀꯧꯔꯦ, ꯑꯗꯩ ꯈꯔ ꯂꯩꯈꯠꯂꯒꯅ ꯁꯦꯀ꯭ꯌꯨꯔꯤꯇꯤ ꯁ꯭ꯇꯦꯠꯇ ꯁꯣꯛꯑꯦ꯫ ꯁꯦꯀ꯭ꯌꯨꯔꯤꯇꯤ ꯁ꯭ꯇꯦꯠ ꯁꯣꯛꯑꯦ ꯁꯤꯃ ꯑꯃꯤꯠ ꯁꯥꯍꯅ ꯀꯩꯅ ꯍꯥꯏꯕꯤꯔꯝꯕꯗꯤ ꯍꯧꯖꯤꯛ ꯍꯥꯏꯈꯤꯗ꯭ꯔꯦ꯫ ꯃꯁꯤ ꯂꯣ ꯑꯦꯟ ꯑꯣꯔꯗꯔꯅꯤ ꯍꯥꯏꯅ ꯍꯥꯏꯔꯦ꯫ ꯄꯕ꯭ꯂꯤꯛ ꯑꯣꯔꯗꯔꯕꯨ ꯌꯧꯗꯦ ꯑꯩꯈꯣꯏꯁꯤ, ꯂꯣ ꯑꯦꯟ ꯑꯣꯔꯗꯔ꯫ ꯑꯗꯨ ꯑꯣꯏ ꯇꯥꯔꯒꯗꯤ ꯑꯩꯈꯣꯏꯒꯤ ꯁꯔꯀꯥꯔ, ꯑꯩꯈꯣꯏꯒꯤ ꯃꯅꯤꯄꯨꯔ ꯒꯚꯔꯟꯃꯦꯟꯠꯁꯤꯅ ꯍꯩ ꯇꯥꯔꯒꯗꯤ, this is law and order problemꯅꯤ, ꯁꯦꯟꯇꯔꯗꯁꯨ ꯍꯥꯏꯔꯦ꯫ ꯑꯗꯨꯅꯗꯤ ꯑꯩꯈꯣꯏꯒꯤ ꯃꯅꯤꯄꯨꯔꯒꯤ ꯀꯃꯥꯟꯗꯣ ꯑꯣꯏꯕ ꯌꯥꯏ, ꯃꯅꯤꯄꯨꯔ ꯄꯨꯂꯤꯁ ꯑꯣꯏꯕ ꯌꯥꯏ, ꯑꯁꯥꯝ ꯔꯥꯏꯐꯜ ꯑꯣꯏꯕ ꯌꯥꯏ, IRB ꯑꯣꯏꯕ ꯌꯥꯏ, ꯁꯤꯁꯤꯡꯁꯦ ꯐꯖꯅ ꯇ꯭ꯔꯦꯟ ꯇꯧꯔꯒ ꯍꯧꯖꯤꯛ ꯀꯥꯈꯠꯂꯤꯕ Sadong Hill of Dampi Reserve Forest ꯍꯥꯏꯅꯤ꯫ ꯔꯤꯖꯥꯔꯚ ꯐꯣꯔꯦꯁꯁꯤ ꯃꯤ ꯆꯪꯕꯁꯨ ꯌꯥꯄꯣꯠꯇꯦ꯫ ꯁꯤꯒꯤ ꯔꯤꯖꯥꯔꯚ ꯐꯣꯔꯦꯁꯁꯤꯗ ꯕꯣꯝ ꯇꯣꯞ ꯀꯥꯞꯊꯔꯛꯏꯅꯤ꯫ ꯔꯤꯖꯥꯔꯚ ꯐꯣꯔꯦꯁꯅꯤ ꯁꯤ, ꯗꯥꯝꯄꯤ ꯔꯤꯖꯥꯔꯚ ꯐꯣꯔꯦꯁ ꯔꯦꯟꯖꯀꯤꯗꯒꯤ ꯁꯥꯗꯣꯡ ꯍꯤꯜ ꯁꯤꯗꯒꯤ ꯀꯥꯞꯄꯛꯏꯅꯦꯕ ꯅꯣꯡꯃꯩꯁꯦ꯫ ꯁꯤ ꯔꯤꯖꯥꯔꯚ ꯐꯣꯔꯦꯁꯅꯤ꯫ ꯔꯤꯖꯥꯔꯚ ꯐꯣꯔꯦꯁꯁꯦ ꯃꯤ ꯆꯪꯕꯁꯨ ꯌꯥꯄꯣꯠꯇꯦ꯫ ꯃꯁꯤꯗꯒꯤ ꯅꯣꯡꯃꯩ ꯀꯥꯞꯄꯛꯏꯅꯦꯕꯀꯣ꯫ ꯑꯗꯨꯅ ꯃꯁꯤꯗꯤ ꯂꯣ ꯑꯦꯟ ꯑꯣꯔꯗꯔ ꯄ꯭ꯔꯣꯕ꯭ꯂꯦꯝꯅꯤ ꯍꯥꯏꯔꯕꯅꯤꯅ, ꯑꯁꯥꯝ ꯔꯥꯏꯐꯜꯅ ꯑꯗꯒꯤ ꯏꯟꯗꯤꯌꯥꯟ ꯑꯥꯔꯃꯤꯅ ꯀꯩꯅ ꯈꯨꯠ ꯊꯥꯕꯤꯗ꯭ꯔꯕꯅꯤꯅ, ꯃꯁꯤ ꯂꯣ ꯑꯦꯟ ꯑꯣꯔꯗꯔꯅꯤꯅ ꯑꯩꯈꯣꯏꯅ ꯑꯗꯨꯝ ꯃꯅꯤꯄꯨꯔ ꯄꯨꯂꯤꯁꯀꯤ ꯇꯤꯝ ꯑꯃꯅ ꯐꯖꯅ ꯇ꯭ꯔꯦꯟ ꯇꯧꯔꯒꯀꯣ, ꯑꯩꯈꯣꯏꯅ ꯂꯨꯝꯃ ꯂꯨꯝꯃ ꯆꯪꯉꯒ ꯁꯤꯗ ꯀꯥꯞꯊꯣꯛꯑꯗꯧꯅꯦꯕ꯫ ꯁꯤ ꯍꯧꯖꯤꯛꯐꯥꯎ ꯀꯥꯞꯊꯣꯛꯇꯦ꯫ ꯑꯉꯛꯄꯅꯤꯅꯦ꯫ ꯗꯤꯐꯦꯟꯗꯤꯡ ꯔꯣꯜ ꯂꯧ ꯂꯩꯔꯦ꯫ ꯇꯦꯔꯣꯔꯤꯁꯀꯕꯨ ꯗꯤꯐꯦꯟꯗꯤꯡ ꯔꯣꯜ ꯂꯧ ꯂꯩꯔꯗꯤ, ꯇꯦꯔꯣꯔꯤꯁꯅ ꯂꯣꯏ ꯍꯥꯠꯇꯣꯛꯄꯤꯈ꯭ꯔꯅꯦ꯫ ꯄꯨꯂꯤꯁ, ꯏꯟꯀ꯭ꯂꯨꯗꯤꯡ ꯄꯨꯂꯤꯁꯁꯨ, ꯑꯥꯔꯃꯤꯕꯨꯗꯕꯨꯗꯤ ꯃꯣꯏ ꯈꯨꯠ ꯊꯥꯔꯣꯏ, ꯁꯣꯏꯕꯗꯒꯤ ꯁꯤꯕꯩ ꯋꯥꯅꯤ꯫ ꯌꯥꯝ ꯑꯟꯗꯔꯁꯇꯦꯟꯗꯤꯡ ꯂꯩꯅꯕ꯭ꯔꯥ ꯑꯩꯈꯣꯏ ꯈꯪꯗꯦꯕꯀꯣ꯫ ꯑꯗꯨꯅ ꯑꯩꯅ ꯈꯟꯕꯗ ꯍꯧꯖꯤꯛꯁꯤꯗꯤ ꯂꯥꯟ ꯉꯥꯛꯀꯗꯧꯕ ꯅꯠꯇꯦ꯫ ꯁꯤꯗꯤ ꯍꯧꯖꯤꯛꯀꯤ ꯑꯦꯇꯦꯛ ꯇꯧꯔꯤꯕ ꯀꯥꯡꯕꯨꯁꯦ ꯃꯣꯏꯁꯤ ꯇꯥꯟꯅꯔꯒ ꯀꯥꯞꯀꯗꯕꯅꯦꯕ꯫ ꯑꯗꯨꯗ ꯑꯩꯈꯣꯏꯒꯤ MPꯁꯤꯡ, MLAꯁꯤꯡ, ꯑꯗꯩ ꯆꯤꯐ ꯃꯤꯅꯤꯁꯇꯔ, ꯍꯣꯝ ꯃꯤꯅꯤꯁꯇꯔ ꯃꯌꯥꯝꯁꯦ ꯄꯨꯝꯅꯃꯛ ꯆꯠꯂꯒ ꯃꯣꯏꯅ ꯐꯥꯌꯔ ꯂꯥꯎꯔꯒ ꯅꯣꯡꯃꯩ ꯀꯥꯞꯀꯗꯧꯕ ꯃꯇꯝ ꯌꯧꯔꯕꯅꯦꯕ꯫ ꯁꯤꯗꯤ ꯂꯣꯏꯔꯕꯅꯦ꯫ ꯁꯤꯗꯩꯗꯕꯨ ꯅꯣꯡꯃꯩ ꯀꯥꯞꯇꯒꯦ, ꯑꯩꯈꯣꯏ ꯅꯣꯡꯃꯩ ꯀꯥꯞꯄ ꯑꯩꯈꯣꯏꯅ ꯀꯥꯞꯇꯧ ꯅꯠꯇꯦꯀꯣ, ꯄꯨꯂꯤꯁꯅ ꯀꯥꯞꯇꯧꯕ꯫ ꯀꯩꯅꯣ, they are terrorist, they are militantꯅꯤ꯫ ꯃꯤꯂꯤꯇꯦꯟ ꯍꯥꯏꯁꯤꯗꯤ ꯑꯃꯤꯠ ꯁꯥꯍꯅ ꯃꯤꯂꯤꯇꯦꯟꯅꯤ ꯁꯣꯏ ꯇꯧꯔ ꯄꯤꯗꯧ ꯅꯠꯇꯦ, ꯑꯗꯒꯤ ꯑꯦꯛꯁꯇꯔꯅꯦꯜ ꯑꯦꯐꯤꯌꯥꯔ ꯃꯤꯅꯤꯁꯇꯔꯅ ꯁꯣꯏ ꯇꯧꯗꯧ ꯅꯠꯇꯦ꯫ ꯑꯩꯈꯣꯏꯗ ꯈꯪꯗꯕ ꯂꯩꯔꯦ꯫ ꯃꯤꯂꯤꯇꯦꯟ ꯍꯥꯏꯁꯤꯗꯤ, ꯑꯗꯒꯤꯗꯤ ꯇꯦꯔꯣꯔꯤꯁ ꯍꯥꯏꯁꯤ ꯂꯣꯗ ꯗꯤꯐꯥꯏꯟ ꯇꯧꯋꯦꯕ꯫ ꯂꯣꯒꯤ ꯚꯥꯔꯇꯤꯌ ꯅ꯭ꯌꯥꯌ ꯁꯟꯍꯤꯇꯥꯒꯤ ꯁꯦꯛꯁꯟ 113ꯗ ꯗꯤꯐꯥꯏꯟ ꯇꯧ ꯂꯩꯔꯕꯅꯤ꯫ Unlawful Activity Prevention Act 1967ꯒꯤ section 15 define ꯇꯧ ꯂꯩꯔꯕꯅꯤ, who are terrorist, terrorist act ꯍꯥꯏꯁꯤ꯫ ꯑꯗꯨꯕꯨ ꯀꯥꯏꯔꯒꯗꯤ they are enemy to stateꯅꯤ, ꯑꯗꯨꯝ ꯀꯥꯞꯈꯥꯏꯕ ꯌꯥꯔꯦ꯫ ꯃꯗꯨꯗ ꯍꯧꯖꯤꯛꯐꯥꯎ ꯀꯥꯞꯇ꯭ꯔꯤꯁꯤꯅꯗꯤ ꯀꯔꯤ ꯍꯥꯏꯅꯣ ꯑꯥꯏꯗꯤꯌꯥꯗꯣ? ꯑꯗꯨꯗꯤ ꯑꯩꯈꯣꯏ ꯁꯔꯦꯟꯗꯔ ꯇꯧꯕ ꯆꯞ ꯃꯥꯟꯅꯔꯦ ꯍꯥꯏꯕꯅꯤꯗ꯫ Authority of state, authority of Government Indiaꯁꯤ, they say, "We are surrender to the terrorist, we are surrender to the militant" ꯍꯥꯏꯕꯅꯤꯗ꯫ ꯑꯗꯨꯏꯗꯤ ꯂꯣꯏꯔꯦ ꯍꯥꯏꯕꯅꯤꯗ꯫ ꯁꯤꯗ ꯑꯩꯈꯣꯏ ꯄꯨꯝꯅꯃꯛꯁꯦ ꯄꯨꯜꯂꯒꯅꯦ, ꯈꯣꯜꯂꯥꯎ ꯑꯃ ꯂꯥꯎꯕ ꯆꯪꯉꯤ, ꯇꯦꯔꯣꯔꯤꯁꯁꯤꯡꯁꯤ ꯃꯔꯨ ꯐꯪꯅ ꯃꯨꯊꯠꯂꯣ꯫ ꯑꯩꯈꯣꯏꯅ ꯄꯤꯗꯣꯏꯁꯤ ꯑꯣꯞꯁꯟ ꯑꯃꯈꯛ, ꯋꯦꯗꯔ ꯑꯩꯈꯣꯏꯅ ꯃꯔꯨ ꯐꯪꯅ ꯇꯦꯔꯣꯔꯤꯁ ꯃꯨꯊꯠꯄ, ꯑꯩꯈꯣꯏ ꯍꯥꯏꯗꯤ ꯂꯣꯒꯤ ꯃꯇꯦꯡ ꯂꯧꯔꯒꯅꯤꯀꯣ, ꯑꯩꯈꯣꯏꯒꯤ ꯑꯥꯔꯝ ꯐꯣꯔꯁꯦꯁꯁꯤꯡꯅ ꯇꯦꯔꯣꯔꯤꯁ ꯃꯨꯊꯠꯄ ꯑꯃ, ꯅꯠꯇ꯭ꯔꯒꯅ ꯑꯩꯈꯣꯏ ꯄꯨꯝꯅꯃꯛꯁꯤ ꯇꯦꯔꯣꯔꯤꯁꯀꯤ ꯃꯈꯨꯠꯇ ꯁꯤꯕ ꯑꯃ, ꯑꯅꯤꯁꯤꯒꯤ ꯑꯣꯞꯁꯟꯗ ꯑꯩꯈꯣꯏ ꯂꯩꯒꯗꯕꯅꯤ꯫ ꯑꯗꯨꯒ ꯑꯩꯈꯣꯏ ꯍꯧꯖꯤꯛ ꯍꯥꯏꯕ ꯌꯥꯔꯦ, ꯑꯩꯈꯣꯏꯒꯤ ꯔꯦꯁꯄꯣꯟꯁꯤꯕꯜ ꯒꯚꯔꯟꯃꯦꯟ, ꯄ꯭ꯔꯖꯥ ꯑꯃ ꯁꯤꯕꯗ ꯌꯥꯝ ꯂꯨꯕ ꯊꯕꯛꯅꯤꯅꯦ꯫ ꯃꯤ ꯑꯃ ꯁꯤꯕꯗ ꯄ꯭ꯔꯤꯊꯤꯕꯤꯁꯤ ꯅꯤꯜꯂꯤꯅꯦꯕ꯫ ꯑꯩꯈꯣꯏꯒꯤꯗꯤ ꯃꯤꯁꯦ ꯍꯥꯠꯅꯤꯡ ꯍꯥꯠꯅꯤꯡ ꯃꯇꯝꯗ ꯍꯥꯠꯂꯕꯅꯤꯅꯦ꯫ ꯑꯩ ꯉꯁꯤ ꯊꯝꯅꯥꯄꯣꯛꯇ ꯍꯥꯠꯄꯤꯔꯒꯦ, ꯑꯗꯩ ꯉꯁꯤꯗꯤ ꯀꯔꯤꯒꯤ ꯁꯥꯟꯇꯤꯄꯨꯔꯗ ꯍꯥꯠꯄꯤꯔꯒꯦ ꯍꯥꯏꯕꯒꯤ ꯐꯤꯕꯝꯗ ꯂꯥꯛꯑꯦ ꯍꯥꯏꯕꯅꯤꯗ꯫ ꯁꯤꯗꯩꯁꯤꯗ ꯌꯦꯡꯗꯨꯅ ꯂꯩꯕꯁꯦ ꯑꯩꯅ ꯈꯟꯕꯗ ꯚꯦꯔꯤ ꯁꯔꯄ꯭ꯔꯥꯏꯁꯅꯤ꯫ ꯃꯁꯤꯗ ꯑꯃꯨꯛꯇꯪꯗꯤ ꯇ꯭ꯔꯥꯏ ꯇꯧꯁꯤ, ꯑꯩꯈꯣꯏ ꯄꯨꯜꯂꯒ ꯑꯃꯨꯛꯇꯪ ꯒꯚꯔꯟꯃꯦꯟꯗ ꯄ꯭ꯔꯦꯁꯔ ꯑꯃ ꯄꯤꯁꯤ꯫ ꯒꯚꯔꯟꯃꯦꯟ ꯏꯟꯗꯤꯌꯥ ꯄ꯭ꯔꯦꯁꯔ ꯄꯤꯗ꯭ꯔꯁꯨ ꯌꯥꯝꯅ ꯑꯁꯦꯡꯕꯗꯤ, ꯑꯗꯨ ꯇꯥꯔꯒꯁꯨ ꯑꯩꯈꯣꯏꯗꯤ ꯇꯧꯗ ꯌꯥꯗꯦ, ꯒꯚꯔꯟꯃꯦꯟ ꯑꯃ ꯂꯩꯔꯤꯕꯅꯤꯅ꯫ ꯒꯚꯔꯟꯃꯦꯟꯗ ꯑꯩꯈꯣꯏꯅ ꯂꯣ ꯈꯨꯠꯇ ꯄꯥꯏ ꯌꯥꯄꯣꯠꯇꯦ꯫ ꯑꯗꯨꯅ ꯒꯚꯔꯟꯃꯦꯟꯗ ꯑꯩꯈꯣꯏꯅ ꯍꯥꯏꯕꯤꯗꯣꯏꯁꯦ ꯍꯧꯖꯤꯛ ꯑꯩꯈꯣꯏ ꯇꯦꯔꯣꯔꯤꯁꯁꯤ ꯂꯣꯏꯁꯤꯟꯕꯤꯔꯣ ꯇꯥꯡ ꯑꯁꯨꯛꯀꯤ ꯃꯅꯨꯡꯗ, ꯅꯠꯇ꯭ꯔꯒꯅ ꯑꯩꯈꯣꯏ ꯇꯦꯔꯣꯔꯤꯁꯀꯤ ꯃꯈꯨꯠꯇ ꯁꯤꯕꯁꯤ ꯅꯣꯏ ꯌꯥꯔꯦ, ꯑꯩꯈꯣꯏ ꯁꯣꯏ ꯇꯧꯕꯤꯔꯣ, ꯗꯤꯀ꯭ꯂꯥꯔ ꯇꯧꯕꯤꯔꯣ, ꯃꯩꯇꯩ ꯃꯌꯥꯝꯁꯤ ꯇꯦꯔꯣꯔꯤꯁꯀꯤ ꯃꯈꯨꯠꯇ ꯂꯣꯏ ꯁꯤꯔꯁꯅꯨ ꯍꯥꯏꯅ ꯒꯚꯔꯟꯃꯦꯟꯅ ꯁꯥꯏꯟ ꯑꯃ ꯇꯧꯕꯤꯔꯣ, ꯅꯠꯇ꯭ꯔꯒꯅ ꯇꯦꯔꯣꯔꯤꯁꯁꯤꯡꯁꯤ ꯒꯚꯔꯟꯃꯦꯟꯅ ꯃꯨꯊꯠꯂꯅꯤ ꯇꯥꯡ ꯑꯁꯨꯛꯀꯤ ꯃꯅꯨꯡꯗ ꯍꯥꯏꯗꯅ ꯗꯦꯠꯂꯥꯏꯟ ꯑꯃ ꯄꯤꯔꯣ ꯍꯥꯏꯅ ꯁꯤ ꯈꯛꯇꯅꯤ ꯑꯣꯞꯁꯟ ꯂꯩꯔꯤꯁꯦ꯫ ꯑꯗꯨ ꯇꯧꯕꯤꯔꯣ꯫ ꯑꯗꯨꯗ ꯐꯦꯜ ꯑꯣꯏꯔꯒꯅ ꯅꯦꯛꯁ ꯑꯣꯞꯁꯟꯗ ꯀꯔꯤꯝ ꯅꯠꯇꯦ, UN security ꯀꯥꯎꯟꯁꯤꯜꯗ ꯑꯦꯄ꯭ꯔꯣꯆ ꯇꯧꯔꯒ, UN security ꯀꯥꯎꯟꯁꯤꯜꯒꯤ chapter number 7, breach of peace, threat to the peace and act of aggression ꯂꯩ ꯃꯇꯝꯗ UN security council action ꯂꯧꯕ ꯌꯥꯏꯑꯕꯀꯣ꯫ ꯑꯗꯨꯒꯤ ꯃꯈꯥꯗ UN security ꯀꯥꯎꯟꯁꯤꯜꯗ ꯑꯩꯈꯣꯏ ꯍꯥꯏꯖꯕ ꯇꯥꯔꯦ꯫ ꯑꯗꯨꯒ ꯌꯥꯔꯒꯗꯤ UN security ꯀꯥꯎꯟꯁꯤꯜꯅ ꯈꯪꯕ ꯃꯇꯝꯗ ꯑꯦꯅꯤ ꯇꯥꯏꯝ ꯑꯦꯛꯁꯟ ꯂꯧꯔꯛꯀꯅꯦꯕꯀꯣ꯫ ꯑꯗꯣꯝꯗ ꯑꯗꯨ ꯈꯛꯇꯅꯤ ꯂꯝꯕꯤ, ꯑꯩꯈꯣꯏ ꯑꯣꯟꯂꯤ ꯇꯨ ꯋꯦ, ꯑꯅꯤꯁꯤꯗ ꯑꯥꯏꯗ ꯈꯟꯕꯤꯔꯣ, ꯑꯗꯨꯗ ꯇꯧꯍꯧꯗ꯭ꯔꯕ ꯑꯩꯈꯣꯏꯁꯤ ꯃꯨꯠꯀꯗꯧꯕꯒꯤ ꯉꯥꯏ ꯂꯩꯔꯕ, ꯑꯩꯈꯣꯏ ꯅꯣ ꯑꯣꯞꯁꯟ꯫ ꯑꯣꯀꯦ, ꯑꯣꯖꯥ ꯄ꯭ꯔꯦꯝ, ꯃꯔꯨ ꯑꯣꯏꯅ ꯍꯧꯖꯤꯛ ꯏꯟꯗꯤꯌꯥ ꯒꯚꯔꯟꯃꯦꯟꯠꯅ ꯑꯍꯥꯟꯕ ꯃꯈꯣꯏꯒꯤ ꯃꯔꯨꯑꯣꯏꯕ ꯑꯩꯈꯣꯏꯒꯤ ꯐꯥꯔꯁ ꯄ꯭ꯔꯥꯏꯌꯣꯔꯤꯇꯤꯁꯦ ꯀꯨꯀꯤ ꯂꯥꯜꯍꯧꯕꯁꯤꯡꯁꯦ ꯃꯨꯊꯠꯄꯁꯤ ꯃꯁꯤꯒꯤ ꯑꯍꯥꯟꯕ ꯄ꯭ꯔꯥꯏꯌꯣꯔꯤꯇꯤ ꯑꯃ ꯑꯣꯏꯕꯒꯤ ꯃꯊꯧ ꯇꯥꯔꯛꯄ ꯃꯇꯝꯗꯨꯅꯤ ꯂꯩꯔꯤꯁꯦ꯫ ꯃꯔꯝꯗꯤ ꯉꯁꯤ ꯐꯥꯎꯕ ꯀꯨꯀꯤ ꯂꯥꯜꯍꯧꯕꯁꯤꯡꯒꯤ ꯃꯊꯛꯇ ꯃꯈꯣꯏ ꯀꯔꯤꯒꯨꯝꯕ ꯑꯃꯠꯇ ꯇꯧꯗꯅ ꯂꯩꯔꯤ꯫ ꯏꯚꯟ ꯁꯨꯒꯤ ꯈꯨꯗꯣꯡꯆꯥꯕ ꯂꯧꯔꯒ ꯍꯧꯖꯤꯛ ꯁꯨꯒꯤ ꯃꯔꯨꯝꯗ ꯅꯣꯡꯃꯩ ꯀꯥꯞꯁꯤꯜꯂꯦ, ꯑꯃꯗꯤ ꯑꯩꯈꯣꯏ ꯂꯩꯔꯤꯕ ꯄ꯭ꯔꯖꯥꯁꯤꯡꯗ ꯑꯦꯇꯦꯛ ꯇꯧꯕꯒꯤ ꯋꯥꯐꯝꯅꯤ꯫ ꯕꯠ ꯁ꯭ꯇꯤꯜ ꯏꯟꯗꯤꯌꯥ ꯒꯚꯔꯟꯃꯦꯟꯠꯁꯤ ꯑꯦꯕ꯭ꯔꯤ ꯑꯩꯈꯣꯏꯒꯤ ꯏꯆꯝ ꯆꯝꯕ ꯁ꯭ꯄꯦꯛꯇꯦꯇꯔꯁ ꯑꯃ ꯑꯣꯏꯅ ꯑꯗꯨꯝ ꯂꯩꯔꯒ ꯂꯩꯕꯒꯤ ꯋꯥꯐꯝꯅꯤ꯫ ꯑꯣꯖꯥ ꯁꯩꯇꯖꯤꯠ, ꯃꯔꯨꯑꯣꯏꯅ ꯑꯣꯖꯥ ꯁꯩꯇꯖꯤꯠ, ꯑꯩꯈꯣꯏꯒꯤ MLA ꯃꯤꯅꯤꯁꯇꯔꯁꯤꯡꯁꯦ ꯃꯄꯥꯟꯗ ꯆꯠꯂ ꯆꯠꯂꯒ ꯍꯟꯖꯟ ꯍꯟꯖꯟꯅ ꯆꯠꯂꯒ ꯑꯩꯈꯣꯏꯒꯤ ꯃꯈꯣꯏꯒꯤ ꯀꯦꯝ ꯇꯧꯔ ꯍꯜꯂꯛꯈꯤꯕ ꯉꯥꯛꯇꯅꯤ꯫ ꯉꯁꯤ ꯐꯥꯎꯕ ꯑꯩꯈꯣꯏ ꯃꯔꯨꯑꯣꯏꯕ ꯃꯤꯑꯣꯏ ꯑꯝꯇ ꯎꯅꯕ ꯐꯪꯗꯦ꯫ ꯑꯗꯨꯅ ꯁꯦꯟꯇꯔꯅꯁꯨ ꯃꯃꯥꯡ ꯉꯁꯥꯏ ꯅꯤꯡꯁꯤꯡꯈꯤꯕ ꯗꯦꯠ 15ꯗ ꯗ꯭ꯔꯃꯥ ꯃꯥꯟꯕ ꯑꯗꯨꯝ ꯃꯐꯝ ꯑꯃꯒ ꯇꯧꯈꯤꯕꯒꯤ ꯋꯥꯐꯝ ꯂꯩꯈ꯭ꯔꯦ꯫ ꯑꯗꯨ ꯂꯨꯔꯤꯕꯗꯤ ꯃꯈꯣꯏ MLA ꯈꯔ ꯅꯠꯇ꯭ꯔꯒ ꯃꯟꯇ꯭ꯔꯤ ꯈꯔꯅ ꯆꯠꯂꯒ ꯏꯔꯥꯡꯁꯦ ꯂꯣꯏꯁꯤꯟꯕ ꯉꯝꯒꯗꯧꯔꯤꯕ꯭ꯔꯥ ꯍꯥꯏꯕ ꯋꯥꯐꯝꯁꯤꯅꯤ꯫ ꯉꯁꯤ ꯐꯥꯎꯕ ꯃꯅꯤꯄꯨꯔꯒꯤ ꯁ꯭ꯇꯦꯛ ꯍꯣꯜꯗꯔꯁ ꯑꯃꯗꯤ ꯃꯅꯤꯄꯨꯔꯒꯤ ꯃꯔꯨꯑꯣꯏꯕ ꯑꯩꯈꯣꯏꯒꯤ ꯂꯩꯔꯤꯕ ꯑꯣꯔꯒꯅꯥꯏꯖꯦꯁꯟꯁꯤꯡ, CSOꯁꯤꯡꯗ ꯃꯁꯤ ꯆꯦ ꯊꯥꯔꯒ ꯂꯩꯔꯤꯕ ꯋꯥꯐꯝꯁꯤꯡ ꯑꯃꯗꯤ ꯁꯥꯟꯇꯤꯒꯤ ꯋꯥꯐꯝ ꯄꯨꯔꯛꯅꯕ ꯍꯣꯠꯅꯕꯗ ꯃꯁꯤꯒꯤ ꯊꯣꯏꯗꯣꯛꯄ ꯃꯗꯨꯒꯤ ꯃꯈꯣꯏꯒꯤ ꯑꯣꯏꯕ ꯐꯣꯔꯋꯥꯔꯗꯤꯡ ꯑꯣꯏꯕ ꯋꯥꯐꯝ ꯑꯝꯇ ꯂꯩꯇ꯭ꯔꯤ ꯍꯥꯏꯕ ꯇꯥꯔꯦ꯫ ꯕꯠ ꯀꯨꯀꯤꯒꯤ ꯂꯩꯔꯤꯕ MLA ꯃꯤꯅꯤꯁꯇꯔꯁꯤꯡꯒꯤ ꯑꯣꯏꯅꯗꯤ ꯃꯈꯣꯏ CSO ꯀꯨꯀꯤꯒꯤ ꯂꯩꯔꯤꯕ ꯂꯤꯗꯔꯁꯤꯡꯗ ꯌꯥꯝꯅ ꯗꯤꯄꯦꯟ ꯇꯧꯕꯒꯤ ꯋꯥꯐꯝ ꯎꯏ꯫ ꯑꯗꯨꯅ ꯍꯧꯖꯤꯛ ꯑꯣꯏꯔꯛꯏꯕ ꯂꯥꯟ ꯅꯣꯡꯃꯒꯤ ꯅꯣꯡꯃꯒꯤ ꯁꯨꯝ ꯑꯦꯛꯁꯇꯦꯟ ꯇꯧꯔꯛꯏꯕ, ꯀꯨꯀꯤ ꯂꯥꯜꯍꯧꯕꯁꯤꯡꯅ ꯀꯨꯀꯤꯒꯤ ꯃꯤꯑꯣꯏꯁꯤꯡꯅ ꯅꯣꯡꯃꯩ ꯀꯥꯞꯁꯤꯜꯂꯛꯏꯕ ꯂꯦꯞꯄ ꯂꯩꯇꯕꯁꯦ, ꯁ꯭ꯋꯥꯏ ꯋꯥꯏꯁꯤꯗ ꯃꯅꯤꯄꯨꯔꯒꯤ MLA minister ꯃꯌꯥꯝꯅ ꯂꯧꯔꯤꯕ ꯍꯧꯖꯤꯛ ꯆꯪꯁꯤꯜꯂꯛꯏꯕ ꯃꯣꯏ ꯐꯤꯕꯝꯁꯤꯗ ꯀꯃꯥꯏꯅ ꯌꯦꯡꯕ ꯌꯥꯏ? ꯄ꯭ꯔꯦꯝ, ꯌꯥꯝ ꯐꯖꯅ ꯊꯝꯕꯤꯈ꯭ꯔꯦꯀꯣ, ꯑꯣꯖꯥ ꯑꯅꯤꯅ ꯊꯝꯕꯤꯈ꯭ꯔꯦ꯫ ꯄ꯭ꯔꯦꯝ, ꯁꯤꯗ ꯑꯩꯈꯣꯏ ꯊꯝꯕ ꯌꯥꯕ ꯍꯥꯏꯕꯨ ꯑꯩꯈꯣꯏꯒꯤ ꯄꯤꯄꯜꯁꯤꯡꯁꯤꯅ ꯑꯩꯈꯣꯏꯒꯤ ꯅꯦꯛꯁ 5 ꯌꯔꯁꯀꯤ ꯑꯩꯈꯣꯏꯒꯤ ꯗꯤꯁꯤꯖꯟ ꯂꯧꯒꯗꯕ, ꯑꯗꯩ ꯊꯕꯛ ꯇꯧꯔꯛꯀꯗꯕꯁꯦ ꯑꯩꯈꯣꯏꯒꯤ ꯂꯦꯖꯤꯁꯂꯦꯇꯔ ꯃꯌꯥꯝꯗ, ꯑꯗꯨꯒ ꯄꯥꯔꯂꯥꯃꯦꯟꯠꯇ ꯇꯧꯒꯗꯕꯅ MP ꯑꯅꯤꯁꯤꯗ, ꯑꯗꯨꯒ ꯔꯥꯖ꯭ꯌ ꯁꯚꯥꯒꯤꯁꯤꯒ ꯑꯍꯨꯝꯁꯤꯗ ꯑꯩꯈꯣꯏ ꯆꯍꯤ 5ꯒꯤꯗꯤ ꯑꯩꯈꯣꯏꯅ ꯉꯥꯡꯕꯤꯒꯗꯕ, ꯇꯧꯕꯤꯒꯗꯕꯗꯣ ꯃꯈꯣꯏꯗ ꯁꯤꯟꯅꯈ꯭ꯔꯕꯅꯤ ꯍꯥꯏꯕꯁꯤꯃ ꯏꯍꯥꯟ ꯍꯥꯟꯅ ꯊꯝꯖꯒꯦ꯫ ꯃꯈꯣꯏꯅ ꯍꯧꯖꯤꯛ ꯍꯧꯖꯤꯛ ꯑꯩꯈꯣꯏꯅ ꯄꯥꯝꯃꯤꯕꯁꯦ ꯃꯣꯏꯒꯤ ꯑꯦꯛꯇꯤꯚꯤꯖꯝ ꯑꯃ, ꯅꯍꯥꯟꯈꯩꯒ ꯍꯧꯖꯤꯛꯀꯁꯤꯒ ꯁꯤꯆꯨꯋꯦꯁꯟꯁꯤ ꯌꯥꯝ ꯊꯤꯅ ꯒ꯭ꯔꯦꯞ ꯁꯤꯆꯨꯋꯦꯁꯟꯅꯦ ꯍꯧꯖꯤꯛ ꯂꯩꯔꯤꯕꯁꯤ꯫ ꯑꯩꯈꯣꯏꯁꯦ ꯇꯨꯝꯕ ꯆꯥꯕ ꯈꯪꯗꯕ, ꯍꯧꯖꯤꯛꯁꯤ ꯍꯤꯌꯥꯡꯒꯩꯒꯤ, ꯁꯣꯔꯤ, ꯁꯣꯔꯤ, ꯀꯩꯅꯣꯒꯤ ꯅꯣꯕꯦꯝꯕꯔ ꯊꯥꯒꯤ ꯑꯩꯈꯣꯏꯒꯤ ꯀꯩꯅꯣꯁꯦ, ꯆꯩꯔꯥꯎ, ꯀꯩꯅꯣ, ꯆꯥꯛꯀꯧꯕ, ꯂꯨꯍꯣꯡ ꯈꯣꯡꯗꯣꯡꯕꯒꯤ ꯄꯤꯛ ꯁꯤꯖꯟ, ꯈ꯭ꯔꯤꯁꯃꯥꯁ ꯌꯧꯔꯝꯗꯥꯏꯒꯤ ꯑꯩꯈꯣꯏꯒꯤ ꯍ꯭ꯌꯨꯃꯦꯟ ꯑꯦꯛꯇꯤꯚꯤꯇꯤꯁꯀꯤ ꯑꯦꯒ꯭ꯔꯤꯀꯜꯆꯔ ꯄꯤꯛꯁꯤꯗ ꯑꯦꯇꯦꯛ ꯇꯧꯔꯛꯏꯕꯁꯦ, ꯃꯁꯤꯗ ꯑꯩꯈꯣꯏꯒꯤ ꯂꯦꯖꯤꯁꯂꯦꯆꯔ ꯃꯌꯥꯝꯅ ꯑꯩꯈꯣꯏꯒꯤ ꯋꯥ ꯀꯃꯥꯏꯅ ꯊꯝꯕꯤꯒꯦ ꯍꯥꯏꯕꯁꯦ, ꯃꯁꯤ ꯑꯆꯧꯕ ꯀ꯭ꯋꯦꯁꯆꯟ ꯑꯃ ꯑꯩꯈꯣꯏꯒꯤ ꯍꯧꯖꯤꯛ ꯄ꯭ꯔꯖꯥ ꯃꯌꯥꯝꯅ ꯍꯪꯉꯛꯏ꯫ ꯃꯁꯤꯗ ꯃꯁꯤꯒꯤ ꯄ꯭ꯔꯖꯥꯅ ꯑꯦꯛꯁꯄꯦꯛ ꯇꯧꯔꯤꯕ ꯑꯗꯨꯃꯥꯏꯅ ꯃꯣꯏꯅꯁꯨ ꯊꯕꯛ ꯇꯧꯕꯤꯌꯨ ꯍꯥꯏꯕꯁꯦ ꯃꯣꯏꯗ ꯑꯄꯤꯜ ꯇꯧꯖꯒꯦ꯫ ꯃꯈꯣꯏ ꯊꯕꯛ ꯇꯧꯕ ꯃꯇꯝꯗ ꯑꯃꯅ ꯃꯈꯣꯏꯁꯦ ꯄ꯭ꯔꯖꯥ ꯔꯤꯄ꯭ꯔꯖꯦꯟ ꯇꯧꯔꯤꯅꯦ ꯍꯥꯏꯕꯒꯤ ꯂꯤꯗꯔꯁꯤꯞꯇꯣ, ꯂꯤꯗꯔꯁꯤꯞ ꯀ꯭ꯋꯥꯂꯤꯇꯤꯗꯣ ꯌꯥꯎꯅ ꯂꯤꯗ ꯇꯧꯕꯤꯌꯨ ꯍꯥꯏꯕꯁꯤꯃ ꯑꯃ ꯊꯝꯖꯒꯦꯕ꯫ ꯃꯊꯪꯗ ꯑꯩꯈꯣꯏꯅ ꯃꯣꯏꯅ ꯔꯦꯁ ꯇꯧꯕ ꯌꯥꯕꯁꯤ ꯀꯔꯤ ꯀꯔꯤ ꯇꯧꯕ ꯌꯥꯒꯦ ꯍꯥꯏꯕ ꯀꯥꯟꯗ, ꯏꯟꯗꯤꯌꯥꯗ 787 ꯗꯤꯁꯇ꯭ꯔꯤꯛ ꯂꯩꯕ ꯃꯅꯨꯡꯗ ꯗꯤꯁꯇ꯭ꯔꯤꯛ ꯑꯅꯤ ꯈꯛꯇꯅꯦꯕ ꯂꯥꯏꯅꯥ ꯅꯥꯔꯤꯁꯦ꯫ ꯍꯧꯖꯤꯛ ꯑꯩꯈꯣꯏꯒ ꯆꯨꯔꯥꯆꯥꯟꯄꯨꯔꯒ ꯀꯥꯡꯄꯣꯛꯄꯤꯒꯁꯦ ꯍꯧꯖꯤꯛ ꯅꯣꯡꯃꯩ ꯌꯥꯝ ꯇꯣꯏꯅ ꯀꯥꯞꯄꯛꯏꯕꯁꯦ, ꯃꯁꯤꯁꯦ ꯇꯦꯔꯔ ꯑꯗꯨꯒ ꯗ꯭ꯔꯒ ꯏꯃꯤꯒ꯭ꯔꯦꯟꯠ ꯑꯦꯐꯦꯛꯇꯦꯗ ꯑꯦꯔꯤꯌꯥ, TDIAAꯅ ꯀꯣꯏꯟ ꯇꯧꯔꯒ ꯃꯁꯤꯒꯤ ꯗꯤꯁꯇ꯭ꯔꯤꯛ ꯑꯅꯤꯁꯤꯗꯩꯁꯤꯗ ꯃꯁꯤ ꯑꯩꯈꯣꯏꯅ ꯀꯟꯇ꯭ꯔꯣꯜ ꯇꯧꯕ ꯉꯝꯗ꯭ꯔꯤꯁꯦ, ꯃꯁꯤꯒꯤ ꯗꯤꯁꯇ꯭ꯔꯤꯛ ꯑꯅꯤꯁꯦ ꯃꯁꯤꯗ ꯑꯦꯗꯃꯤꯅꯤꯁꯇ꯭ꯔꯦꯁꯟꯁꯨ ꯂꯩꯇ꯭ꯔꯦ, ꯑꯗꯨꯒ ꯃꯁꯤꯗ ꯇꯧꯅꯤꯡꯕꯅ ꯇꯧꯕ ꯌꯥꯕ ꯃꯤ ꯈꯔ ꯂꯩꯔꯦ ꯍꯥꯏꯕꯁꯦ, ꯃꯁꯤ ꯑꯩꯈꯣꯏꯅ ꯂꯦꯖꯤꯁꯂꯦꯆꯔ ꯃꯌꯥꯝꯅ ꯆꯠꯂꯒ ꯁꯦꯟꯇꯔꯗꯅꯤ ꯈꯪꯗꯦ, ꯄꯣꯂꯤꯇꯤꯀꯦꯜ ꯚꯣꯏꯁ ꯑꯃ ꯄꯤꯕ ꯃꯇꯝ ꯌꯧꯔꯦ, ꯏꯔꯦꯁꯄꯦꯛꯇꯤꯞ ꯑꯣꯐ ꯃꯥꯒꯤ ꯄꯥꯔꯇꯤ ꯑꯦꯐꯤꯂꯤꯌꯦꯁꯟ꯫ ꯃꯁꯤꯗꯗꯤ ꯑꯩꯈꯣꯏ BJPꯅꯤ, ꯀꯣꯡꯒ꯭ꯔꯦꯁꯅꯤ, ꯂꯦꯐꯅꯤ ꯍꯥꯏꯕꯒꯤ ꯅꯠꯇꯕ, ꯃꯅꯤꯄꯨꯔꯒꯤ ꯅꯨꯄꯤ ꯑꯉꯥꯡꯅ ꯁꯣꯛꯂꯕ ꯇꯥꯏꯃꯤꯡꯁꯤꯗꯩꯗꯗꯤ ꯃꯗꯨ ꯐꯥꯎꯕ ꯑꯩꯈꯣꯏꯒꯤ ꯄꯥꯔꯇꯤ ꯑꯦꯐꯤꯂꯤꯌꯦꯁꯟꯒꯤ ꯉꯥꯡꯕ ꯂꯩꯔꯗꯤ ꯃꯅꯤꯄꯨꯔꯒꯤ ꯄ꯭ꯔꯖꯥꯅꯗꯤ ꯁꯨꯡꯄꯥꯝ ꯄꯥꯝꯃꯣꯏ ꯍꯥꯏꯕꯁꯤꯃ ꯑꯩ ꯊꯝꯖꯒꯦꯕ꯫ ꯃꯈꯣꯏꯅ ꯔꯦꯁ ꯇꯧꯕ ꯌꯥꯕꯁꯦ ꯍꯧꯖꯤꯛꯁꯦ ꯃꯣꯏꯅ ꯇꯧꯕ ꯒ꯭ꯔꯦꯞ ꯁꯤꯆꯨꯋꯦꯁꯟꯁꯤꯗ ꯍꯧꯖꯤꯛ ꯁꯄꯣꯁ ꯁꯦꯟꯇꯔ ꯑꯦꯛ ꯃꯌꯥꯝꯁꯦ ꯑꯝꯇ ꯌꯦꯡꯁꯦꯕ꯫ ꯑꯥꯔꯝ ꯐꯣꯔꯁꯦꯁ ꯁ꯭ꯄꯦꯁꯦꯜ ꯄꯥꯋꯔꯁ ꯑꯦꯛ ꯂꯩꯕ, ꯍꯧꯖꯤꯛ ꯍꯥꯏꯔꯤꯕ ꯀꯥꯞꯄꯛꯏꯕ ꯃꯐꯝꯁꯤꯡꯁꯦ ꯑꯥꯔꯝ ꯐꯣꯔꯁꯦꯁ ꯁ꯭ꯄꯦꯁꯦꯜ ꯄꯥꯋꯔꯁ ꯑꯦꯛ ꯂꯩꯕ ꯃꯐꯝ ꯉꯥꯛꯇꯅꯦꯕ꯫ ꯃꯁꯤꯒꯤ ꯃꯐꯝꯁꯤꯡꯁꯤꯗꯗꯤ ꯃꯔꯨꯑꯣꯏꯅ ꯑꯩꯈꯣꯏꯒꯤꯅ ꯃꯅꯤꯄꯨꯔꯒꯤ ꯏꯟꯁꯔꯖꯦꯟꯁꯤ ꯂꯩꯕ ꯃꯇꯝꯗꯗꯤ ꯃꯤꯡꯁꯦ ꯍꯪꯕꯗ ꯃꯤꯡ ꯑꯅꯤ ꯁꯨꯕꯒꯤꯗꯃꯛꯇ ꯃꯤ ꯍꯥꯠꯂꯤꯕꯅꯤ꯫ ꯑꯗꯒꯤ ꯁꯨꯝ ꯍꯪꯕꯗ ꯃꯤ ꯆꯠꯃꯤꯟꯅꯔꯝꯕꯗ ꯈꯔ ꯆꯤꯡꯅꯩ ꯍꯥꯏꯅ ꯐꯖꯅ ꯈꯨꯝꯗꯦꯅ ꯍꯥꯠꯂꯤꯕꯅꯤ꯫ ꯃꯤꯁꯦ ꯊꯥꯎꯖꯟꯁꯇ ꯑꯩꯈꯣꯏ ꯁꯤꯗ ꯃꯦꯁꯦꯀꯔ ꯇꯧꯔ ꯁꯤꯈ꯭ꯔꯕꯅꯦꯕ꯫ ꯑꯗꯨꯕꯨ ꯃꯐꯝꯁꯤꯗ ꯍꯟꯖꯟ ꯍꯟꯖꯟ ꯇꯧꯕꯗ ꯀꯔꯤꯒꯨꯝꯕ ꯑꯝꯇ ꯁꯦꯟꯇꯔꯅ, ꯑꯗꯨꯅꯅꯤ ꯃꯁꯤꯒꯤ ꯗꯤꯁꯇ꯭ꯔꯤꯛ ꯑꯅꯤꯁꯦ ꯃꯁꯤ ꯒꯣꯔꯃꯦꯟꯒꯤ ꯑꯣꯐ ꯏꯟꯗꯤꯌꯥꯒꯤ ꯔꯤꯠ ꯑꯝꯇ ꯆꯠꯇ꯭ꯔꯕ꯭ꯔꯥ, ꯒꯣꯔꯃꯦꯟ ꯑꯣꯐ ꯃꯅꯤꯄꯨꯔꯒꯤ ꯔꯨꯜ ꯑꯝꯇ ꯆꯠꯇ꯭ꯔꯕ꯭ꯔꯥ ꯍꯥꯏꯕꯁꯦ ꯑꯩꯈꯣꯏꯒꯤ ꯂꯦꯖꯤꯁꯂꯦꯆꯔ ꯃꯌꯥꯝꯅ ꯆꯠꯂꯒ ꯑꯩꯈꯣꯏꯒꯤ ꯄꯥꯔꯂꯥꯃꯦꯟꯇ ꯈꯪꯗꯦ, ꯑꯗꯒꯤ ꯀꯣꯟꯁꯇꯤꯇ꯭ꯌꯨꯁꯟ ꯀ꯭ꯂꯕꯇ ꯈꯪꯗꯦ, ꯄ꯭ꯔꯦꯁ ꯀꯥꯎꯟꯁꯤꯜ ꯑꯣꯐ ꯏꯟꯗꯤꯌꯥꯒꯤꯗ ꯑꯄꯤꯜ ꯇꯧꯗꯅ ꯈꯣꯠꯇꯅ ꯄ꯭ꯔꯦꯁ ꯀ꯭ꯂꯕ ꯑꯣꯐ ꯏꯟꯗꯤꯌꯥꯗ ꯄ꯭ꯔꯦꯁ ꯀꯟꯐꯔꯦꯟꯁ ꯇꯧꯕ ꯈꯣꯠꯄꯁꯦ ꯃꯇꯝ ꯊꯦꯡꯃꯜꯂꯕꯅꯤ ꯍꯥꯏꯕꯁꯦ ꯑꯃꯨꯛ ꯊꯝꯖꯒꯦ꯫ ꯑꯗꯨꯒ ꯁꯤ ꯅꯠꯇꯕ ꯑꯩꯈꯣꯏꯒꯤ ꯑꯦꯛ ꯃꯌꯥꯝꯁꯤ ꯌꯦꯡꯁꯦꯕ, Maintenance of Internal Security Act 1971 ꯁꯤ ꯄꯨꯔꯥ ꯁꯣꯛꯑꯕꯅꯤ ꯃꯣꯏ ꯉꯁꯤ ꯃꯣꯏ ꯀꯥꯞꯄꯛꯏꯕꯁꯤꯗ꯫ ꯑꯗꯒꯤ ꯅꯦꯁꯅꯦꯜ ꯁꯦꯀ꯭ꯌꯨꯔꯤꯇꯤ ꯑꯦꯛ 1980, ꯑꯗꯒꯤ ꯑꯗꯨꯒ ꯄ꯭ꯔꯤꯚꯦꯟꯁꯟ ꯑꯣꯐ, ꯀꯩꯅꯣꯗꯤ ꯇꯥꯗꯥꯕꯨꯗꯤ ꯂꯧꯊꯣꯛꯈ꯭ꯔꯦ꯫ ꯑꯗꯨꯒ ꯑꯩꯈꯣꯏ South Asian Association Regional Cooperation ꯁꯤꯁꯤꯗ ꯇꯦꯔꯣꯔꯤꯖꯝꯁꯦ ꯃ꯭ꯌꯥꯟꯃꯥꯔ ꯏꯟꯚꯣꯜꯞ ꯇꯧꯔꯕꯅꯤꯅ ꯑꯩꯈꯣꯏꯒꯤ ꯀꯟꯚꯦꯟꯁꯟ ꯑꯃ, ꯑꯩꯈꯣꯏꯒꯤ 2002ꯗ ꯑꯃ ꯂꯩꯈꯤꯑꯕ꯫ ꯃꯗꯨꯒꯤ ꯃꯌꯥꯝꯗꯨ ꯏꯟꯚꯣꯛ ꯇꯧꯔꯒ ꯃꯁꯤꯗ ꯀ꯭ꯔꯦꯛ ꯗꯥꯎꯟ ꯇꯧ ꯍꯥꯏꯅ ꯃꯅꯤꯄꯨꯔ ꯒꯣꯔꯃꯦꯟꯅ, ꯑꯗꯨꯒ ꯃꯅꯤꯄꯨꯔꯒꯤ ꯂꯦꯖꯤꯁꯂꯦꯆꯔ, MP, MLA ꯃꯌꯥꯝꯅ ꯆꯠꯂꯒ ꯁꯦꯟꯇꯔꯗ ꯇꯛꯈꯥꯏꯕ ꯃꯇꯝ ꯑꯣꯏꯔꯦ꯫ ꯑꯗꯨꯒ ꯑꯩꯈꯣꯏꯒꯤ ꯃꯔꯛ ꯑꯃ ꯑꯩꯈꯣꯏꯒꯤ ꯗꯣꯁꯥꯁꯤꯅ ꯁꯦꯟꯇꯔꯗ ꯂꯩꯕꯤꯔꯤꯕ ꯂꯤꯗꯔꯁꯤꯡꯁꯤꯅ ꯇꯥꯕꯤꯗꯕ ꯑꯩꯈꯣꯏꯅ ꯉꯥꯡꯕꯁꯦ꯫ ꯃꯁꯤ ꯍꯟꯗꯛꯇꯤ ꯇꯥꯒꯦ ꯇꯧ, ꯇꯥꯔꯣꯏ ꯇꯥꯛꯎ, ꯑꯩꯈꯣꯏꯗꯤ ꯉꯥꯡꯗꯕ ꯌꯥꯗ꯭ꯔꯦ ꯍꯥꯏꯕꯒꯤ ꯗꯤꯁꯤꯖꯟ ꯑꯃ, ꯑꯗꯨꯒ ꯏꯚꯟ ꯇꯥꯕꯤꯗ ꯇꯥꯔꯕꯁꯨ ꯖꯟꯇꯔ ꯃꯟꯇꯔꯗ ꯐꯝꯃꯒ, ꯖꯟꯇꯔ ꯃꯟꯇꯔꯗꯗꯤ ꯃꯤ ꯂꯣꯏ ꯂꯥꯛꯑꯒ ꯐꯝꯃꯤꯀꯣ, ꯃꯗꯨꯗ ꯇꯧꯕꯒꯤ ꯄꯣꯂꯤꯇꯤꯀꯦꯜ ꯑꯦꯛꯇꯤꯚꯤꯖꯝ, ꯂꯤꯗꯔ ꯑꯃ ꯑꯣꯏꯕꯒꯤ ꯃꯅꯤꯄꯨꯔꯒꯤ ꯄ꯭ꯔꯖꯥ ꯑꯁꯨꯛ ꯋꯥꯔꯐꯥꯎꯗ ꯇꯧꯕꯤꯗ꯭ꯔꯗꯤ ꯃꯅꯤꯄꯨꯔꯒꯤ ꯄ꯭ꯔꯖꯥꯅ ꯅꯨꯡꯉꯥꯏꯇꯦ ꯍꯥꯏꯕꯁꯤꯃꯨꯛ ꯊꯝꯖꯒꯦꯕ꯫ ꯑꯗꯨꯒ ꯉꯁꯤ ꯉꯔꯥꯡꯁꯦ ꯈꯦꯠꯅꯕ ꯑꯃ ꯑꯃꯨꯛ ꯊꯝꯖꯒꯦꯕ꯫ ꯉꯔꯥꯡꯁꯦ ꯑꯩꯈꯣꯏꯒꯤ ꯅꯣꯡꯃꯩ ꯀꯥꯞꯄꯛꯑꯦꯕ꯫ ꯑꯩꯈꯣꯏ ꯀꯥꯞꯄꯛꯏꯁꯦ ꯇꯥꯝꯄꯤ, ꯑꯗꯨꯒ ꯑꯩꯈꯣꯏ ꯊꯥꯡꯖꯤꯡ ꯍꯤꯜ ꯔꯦꯟꯖꯇꯒꯤ ꯑꯗꯥꯏ ꯄꯔꯤꯡꯁꯤꯗꯒꯤꯅꯦꯕ꯫ ꯃꯐꯝꯁꯤꯗꯒꯤ ꯀꯥꯞꯄꯛꯀꯅꯤ ꯍꯥꯏꯕꯁꯦ ꯑꯣꯜꯔꯦꯗꯤ ꯑꯗꯨꯝ ꯈꯪꯉ ꯂꯩꯔꯕꯅꯦꯕ꯫ ꯃꯁꯤ ꯀꯔꯤꯒꯤꯅꯣ ꯍꯥꯏꯕ ꯃꯇꯝꯗ ꯄꯪꯀꯨꯏ ꯀꯨꯏꯗ꯭ꯔꯤꯉꯩꯗ ꯃꯈꯣꯏꯅ ꯁꯣ ꯇꯧꯈ꯭ꯔꯦꯕ꯫ ꯊꯥꯡꯖꯤꯡ ꯍꯤꯜ ꯔꯦꯟꯖꯇ ꯃꯣꯏꯒꯤ ꯀꯨꯀꯤ ꯑꯗꯒꯤ ꯖꯧ ꯃꯌꯥꯝꯁꯤꯅ ꯃꯣꯏꯒꯤ ꯅꯣꯡꯃꯩ ꯁꯣ ꯇꯧꯈ꯭ꯔꯦꯕ꯫ ꯃꯗꯨꯏꯗꯨꯗ ꯑꯩꯈꯣꯏꯅ ꯁꯦꯅꯤꯇꯥꯏꯖ ꯇꯧꯕꯅꯤ ꯈꯪꯗꯦ, ꯃꯤꯂꯤꯇꯔꯤ ꯑꯣꯄꯔꯦꯁꯟ ꯇꯧꯕ꯭ꯔꯥ ꯑꯝꯇ ꯇꯧꯗꯅ ꯄ꯭ꯔꯤꯚꯦꯟꯁꯟ ꯑꯝꯇ ꯂꯧꯗ꯭ꯔꯤꯁꯦ ꯀꯔꯤꯒꯤꯅꯣ ꯍꯥꯏꯕ ꯑꯃꯃꯨꯛ ꯂꯩꯔꯦꯕ꯫ ꯑꯅꯤꯁꯨꯕ ꯑꯃꯅ, ꯉꯔꯥꯡ ꯅꯨꯄꯤ ꯑꯃ ꯀꯥꯞꯄꯕ ꯃꯇꯨꯡꯗ ꯉꯁꯤꯁꯦ ꯑꯃꯨꯛ ꯇꯧꯔꯛꯄ ꯌꯥꯏ ꯍꯥꯏꯕꯁꯦ, ꯃꯁꯤ ꯑꯦꯂꯔꯠ ꯂꯩꯇ꯭ꯔꯤꯁꯦ ꯀꯔꯤꯒꯤꯅꯣ ꯍꯥꯏꯕ ꯑꯩꯈꯣꯏꯅ ꯒꯣꯔꯃꯦꯟꯗ ꯑꯩꯈꯣꯏꯅ ꯀ꯭ꯋꯦꯁꯆꯟ ꯇꯧꯕ ꯌꯥꯏꯑꯕ꯫ ꯂꯦꯖꯤꯁꯂꯦꯆꯔ ꯃꯌꯥꯝꯅ ꯍꯪꯕꯤꯌꯨ, ꯄꯣꯂꯤꯇꯤꯀꯦꯜ ꯄꯥꯔꯇꯤ ꯃꯌꯥꯝꯅ ꯑꯝꯇ ꯍꯪꯕꯤꯌꯣꯕ꯫ ꯉꯔꯥꯡ ꯅꯣꯡꯃꯩ ꯀꯥꯞꯈ꯭ꯔ ꯃꯇꯨꯡꯗꯤ ꯉꯁꯤ ꯁꯤ ꯁꯣꯏ ꯇꯧꯔꯛꯀꯅꯤ ꯍꯥꯏꯕꯁꯦ ꯑꯗꯨꯝ ꯀꯤꯔꯒ ꯂꯩꯐꯝ ꯊꯣꯛꯑꯦꯕ꯫ ꯑꯗꯨꯒ ꯉꯔꯥꯡꯒꯤꯗꯨꯒ ꯉꯁꯤꯒ, ꯉꯁꯤꯁꯤꯅ ꯀꯌꯥꯝ ꯊꯤꯅ ꯑꯃꯨꯛ ꯍꯦꯟꯗꯣꯔꯛꯀꯦꯗ ꯑꯩꯈꯣꯏꯒꯤ ꯄ꯭ꯔꯦꯝ ꯌꯦꯡꯕꯤꯌꯣꯕ꯫ ꯃꯤꯑꯣꯏꯕꯅ ꯉꯥꯡꯕꯁꯦ ꯑꯩꯈꯣꯏꯒꯤ 100 ꯃꯤꯇꯔ ꯔꯦꯁ ꯆꯦꯟꯕꯗ ꯍꯧꯔꯣ ꯍꯥꯏꯕꯁꯦ ꯍꯥꯏꯐꯦꯠ ꯇꯥꯏꯀꯣ꯫ 200 ꯃꯤꯇꯔꯁꯇꯗꯤ ꯆꯦꯜꯂꯣ ꯑꯗꯣꯝꯗꯒꯤ ꯍꯥꯏꯕꯁꯦ ꯇꯥꯗꯕꯗ ꯑꯩꯈꯣꯏ ꯍꯨꯏꯁꯦꯜꯒ ꯈꯣꯡꯅꯩꯌꯦꯕ꯫ ꯉꯁꯤ ꯀꯥꯞꯄꯛꯏꯁꯦ, ꯉꯁꯥꯏ ꯁꯣꯛꯏꯕ ꯃꯌꯥꯝꯗꯨꯅ ꯍꯥꯏꯕꯗ ꯃꯈꯣꯏꯅ ꯉꯥꯡꯕ ꯂꯦꯡꯒ꯭ꯋꯦꯖꯁꯦ ꯑꯟꯄꯥꯔꯂꯤꯌꯥꯃꯦꯟꯇꯔꯤ, ꯃꯆꯤꯟ ꯊꯤꯔꯒ ꯑꯩꯈꯣꯏꯅ ꯑꯩꯈꯣꯏꯒꯤ ꯗꯤꯁꯀꯁꯟꯗ ꯉꯥꯡꯕ ꯌꯥꯗꯕ ꯂꯣꯟꯁꯦ ꯉꯥꯡꯉꯒ ꯅꯣꯡꯃꯩ ꯀꯥꯞꯄꯛꯑꯦꯕ꯫ ꯑꯗꯨꯅ ꯍꯥꯏꯕꯗꯤ ꯀꯥꯞꯄꯛꯏꯁꯦ ꯑꯅꯛꯄ ꯔꯦꯟꯖꯅꯦ꯫ ꯑꯅꯛꯄ ꯔꯦꯟꯖ, 100 ꯃꯤꯇꯔ ꯔꯦꯟꯖ ꯇꯝꯄꯥꯛꯇ ꯌꯧꯔꯛꯑꯦ꯫ ꯆꯤꯡꯗꯒꯤ ꯀꯥꯞꯄꯛꯄ ꯅꯠꯇꯦꯕ ꯍꯟꯗꯛꯀꯤ꯫ ꯎꯌꯣꯛ ꯆꯤꯡꯗꯒꯤ ꯀꯨꯝꯊꯔꯛꯑꯒ ꯎꯌꯣꯛꯀꯤ ꯃꯈꯥꯗꯒꯤ ꯀꯥꯞꯄꯛꯄ ꯉꯥꯛꯇꯅꯦꯕ꯫ ꯑꯗꯨꯒ ꯅꯍꯥꯟꯈꯩꯒ ꯀꯥꯞꯄꯝꯕ ꯃꯐꯝꯁꯤꯡꯗꯒꯤ ꯉꯁꯤ ꯈꯦꯠꯅꯔꯤꯁꯦ, ꯊꯝꯅꯥꯄꯣꯛꯄꯤ, ꯁꯅꯥꯁꯥꯕꯤꯒꯁꯦ ꯍꯥꯟꯅ ꯌꯧꯔꯝꯗꯦꯕ꯫ ꯁꯅꯥꯁꯥꯕꯤꯁꯦ ꯑꯩꯈꯣꯏꯒꯤ ꯄꯤꯛꯏꯉꯩꯗ ꯑꯩꯈꯣꯏꯅ ꯊꯥꯏꯅ ꯀꯣꯏꯕꯗ ꯃꯨꯁꯂꯤꯝꯁꯨ ꯇꯥꯏ, ꯃꯩꯇꯩꯁꯨ ꯇꯥꯏ ꯑꯗꯥꯏꯗꯀꯣ꯫ ꯍꯧꯖꯤꯛꯇꯤ ꯁꯅꯥꯁꯥꯕꯤꯁꯦ ꯆꯪꯕ ꯌꯥꯗ꯭ꯔꯦ, ꯃꯣꯏꯅ ꯀꯦꯝ ꯁꯥꯖꯟꯈ꯭ꯔꯦ ꯍꯥꯏꯌꯦꯕ꯫ ꯁꯅꯥꯁꯥꯕꯤ, ꯑꯗꯒꯤ ꯁꯥꯕꯨꯡꯈꯣꯛ ꯈꯨꯅꯧ, ꯑꯗꯒꯤ ꯁꯨꯅꯨꯔꯣꯛꯀꯁꯦ ꯑꯗꯥꯏꯗ ꯑꯩꯈꯣꯏ ꯁꯥꯟꯅꯗꯅ ꯈꯣꯠꯅꯗꯅ ꯌꯥꯝ ꯄꯤꯁꯐꯨꯜ ꯑꯣꯏꯔꯕ ꯂꯝ ꯉꯥꯛꯇꯅꯦꯕ꯫ ꯃꯐꯝꯁꯤꯡꯁꯦ ꯑꯩꯈꯣꯏꯒꯤ ꯇꯦꯔꯔ ꯑꯗꯨꯒ ꯗ꯭ꯔꯒ ꯑꯗꯨꯒ ꯏꯃꯤꯒ꯭ꯔꯦꯟ ꯑꯦꯐꯦꯛꯇꯦꯠ ꯑꯦꯔꯤꯌꯥ ꯑꯣꯜꯍꯜꯂꯤꯁꯦ, ꯃꯁꯤ ꯀꯔꯤꯒꯤꯅꯣ ꯍꯥꯏꯕꯁꯦ ꯑꯩꯈꯣꯏꯅ ꯀ꯭ꯋꯦꯁꯆꯟ ꯇꯧꯁꯤ, ꯑꯗꯨꯒ ꯂꯦꯖꯤꯁꯂꯦꯆꯔ ꯃꯌꯥꯝꯁꯤꯅꯁꯨ ꯀ꯭ꯋꯦꯁꯆꯟ ꯇꯧꯕ ꯃꯇꯝ ꯑꯣꯏꯔꯦ ꯍꯥꯏꯕꯁꯤ ꯊꯝꯒꯦꯕ꯫ ꯃꯁꯤ ꯃꯌꯥꯝꯁꯤ ꯆꯠꯊꯔꯀꯥꯟꯁꯤꯗ ꯑꯩꯈꯣꯏꯅ ꯎꯔꯀꯥꯟꯗ, ꯉꯁꯥꯏꯒꯤ ꯑꯩꯈꯣꯏꯒꯤ ꯂꯦꯖꯤꯁꯂꯦꯇꯤꯞ ꯃꯌꯥꯝꯅ ꯇꯧꯕ ꯌꯥꯕꯗ ꯉꯁꯥꯏꯒꯤ ꯂꯤꯒꯦꯜ ꯑꯦꯛꯁꯟ ꯃꯌꯥꯝ ꯂꯧꯈꯠꯇꯕ ꯃꯌꯥꯝꯗꯣ, ꯃꯗꯨꯒꯤ ꯃꯊꯛꯇ ꯑꯃꯨꯛ ꯆꯠꯊꯔꯛꯏꯁꯤꯅ ꯑꯩꯈꯣꯏ ꯃꯌꯥꯝꯁꯦ ꯉꯥꯛꯄꯤꯅꯕ ꯑꯥꯔꯝ ꯐꯣꯔꯁꯦꯁ ꯃꯌꯥꯝ ꯂꯩꯔꯤ, ꯄꯨꯂꯤꯁ ꯂꯩꯔꯤꯑꯕ꯫ ꯑꯗꯒꯤ ꯉꯁꯥꯏꯒꯤ ꯅꯣꯡꯃꯩ ꯀꯥꯞꯄꯛꯏꯕ ꯃꯌꯥꯝꯁꯤꯗ ꯑꯩꯈꯣꯏꯒꯤ ꯌꯦꯡꯕꯗ ꯌꯥꯝ ꯊꯤꯅ ꯅꯨꯡꯉꯥꯏꯇꯦ꯫ ꯏꯃꯥ ꯏꯕꯦꯟ ꯃꯌꯥꯝꯗꯨꯅ, ꯑꯗꯒꯤ ꯏꯆꯤꯜ ꯏꯆꯦ ꯃꯌꯥꯝꯗꯨꯅ ꯆꯪꯁꯤꯜꯂꯒ ꯅꯨꯄꯤ ꯃꯌꯥꯝꯗꯨꯅ ꯑꯩꯈꯣꯏꯗ ꯀꯥꯞꯄꯛꯑꯦ, 59 GRꯅꯦꯁꯨ ꯍꯥꯏ ꯀꯣ, ꯑꯗꯒꯤ ꯃꯍꯥ ꯔꯦꯖꯤꯃꯦꯟꯠꯀꯤ ꯑꯃ ꯈꯨꯠꯇ ꯁꯣꯛꯏ, ꯃꯈꯣꯏꯗ ꯀꯥꯞꯄꯨ ꯀꯥꯞꯄꯨ ꯍꯥꯏꯅ ꯏꯟꯅꯗꯅ ꯈꯣꯠꯅ ꯇꯧꯀꯥꯟꯗꯣ, ꯃꯗꯨꯅ ꯃꯅꯤꯄꯨꯔ ꯄꯨꯂꯤꯁꯀꯤ, ꯃꯅꯤꯄꯨꯔ ꯔꯥꯏꯐꯜꯒꯤ ꯂꯥꯛꯑꯀꯥꯟꯗ ꯈꯔ ꯀꯥꯞꯅ ꯈꯣꯠꯅ ꯈꯔ ꯀꯨꯜ ꯗꯥꯎꯟ ꯇꯧꯋꯦꯕ꯫ ꯑꯗꯣ ꯃꯁꯤꯁꯤꯅ ꯇꯥꯛꯄꯗꯤ ꯍꯧꯖꯤꯛ ꯍꯧꯖꯤꯛ ꯐꯥꯎꯗ ꯂꯣ ꯑꯦꯟ ꯑꯣꯔꯗꯔ, ꯄꯕ꯭ꯂꯤꯛ ꯑꯣꯔꯗꯔꯁꯦ ꯃꯅꯤꯄꯨꯔ ꯒꯣꯔꯃꯦꯟꯒꯤ ꯑꯩꯈꯣꯏꯒꯤ ꯀꯃꯥꯟ ꯇꯧꯕꯤꯔꯤꯕꯁꯤꯅ ꯐꯖꯅ, ꯑꯩꯈꯣꯏꯒꯤ ꯄ꯭ꯔꯖꯥꯅ ꯑꯦꯛꯁꯄꯦꯛ ꯇꯧꯔꯤꯕ ꯁꯨꯃꯥꯏꯅ ꯂꯦꯖꯤꯁꯂꯦꯆꯔ ꯃꯌꯥꯝꯁꯤꯅ, ꯑꯩꯈꯣꯏ ꯃꯍꯨꯠ ꯁꯤꯜꯂꯒ ꯂꯩꯕꯤꯔꯤꯁꯤꯡꯁꯤꯅ ꯊꯕꯛ ꯇꯧꯕꯗꯣ ꯌꯧꯗꯦ, ꯃꯁꯤ ꯑꯩꯈꯣꯏꯅ ꯄꯥꯝꯕꯗꯨ ꯌꯧꯗꯦ ꯍꯥꯏꯕꯁꯤꯃ ꯑꯃ ꯊꯝꯖꯒꯦꯕ꯫ ꯑꯗꯒꯤ ꯃꯊꯪꯗ ꯑꯩꯈꯣꯏꯅ ꯊꯝꯕ ꯌꯥꯕꯁꯦ, ꯌꯨꯅꯤꯐꯥꯏꯠ ꯀꯃꯥꯟꯒꯤ ꯃꯤꯇꯤꯡ ꯀꯧꯕꯁꯦ ꯑꯩꯈꯣꯏ ꯉꯔꯥꯡ ꯍꯥꯏꯐꯦꯠ ꯈꯟꯅꯗꯕꯁꯨ ꯌꯥꯎꯏ꯫ ꯃꯁꯤ ꯀꯧꯗ꯭ꯔꯤꯁꯦ ꯀꯔꯤꯒꯤꯅꯣꯕ ꯍꯧꯖꯤꯛ ꯐꯥꯎꯕ? ꯃꯁꯤ ꯑꯩꯈꯣꯏꯒꯤ ꯅ꯭ꯌꯨ ꯌꯔ ꯃꯇꯝ ꯌꯧꯔꯛꯑꯦ, ꯅ꯭ꯌꯨ ꯌꯔ ꯌꯧꯔꯛꯄ ꯃꯇꯝ, ꯑꯗꯒꯤ ꯑꯩꯈꯣꯏꯒꯤ ꯅꯣꯕꯦꯝꯕꯔꯗ ꯄꯤꯛ ꯁꯤꯖꯟ, ꯑꯦꯒ꯭ꯔꯤꯀꯜꯆꯔ ꯄꯤꯛ ꯁꯤꯖꯟꯁꯦ ꯃꯁꯤꯗ ꯑꯦꯇꯦꯛ ꯇꯧꯔꯛꯀꯅꯤ, ꯑꯦꯛꯁꯄꯦꯛꯇꯦꯗꯅꯦꯕ꯫ ꯃꯁꯤ ꯀꯔꯤꯒꯤꯅꯣ ꯍꯥꯏ ꯀꯥꯟꯗ ꯃꯅꯤꯄꯨꯔꯒꯤ ꯑꯩꯈꯣꯏꯅ ꯆꯥꯗꯣꯔꯤꯕ ꯊꯛꯇꯣꯔꯤꯕꯁꯦ ꯍꯟꯗꯛꯀꯤ ꯅꯦꯛꯁ 15 ꯗꯦꯖ, ꯅꯦꯛꯁ 20 ꯗꯦꯖꯁꯦ ꯃꯁꯤ ꯑꯩꯈꯣꯏ ꯄꯤꯛ ꯁꯤꯖꯟꯅꯦꯕ꯫ ꯍꯧꯖꯤꯛ ꯍꯧꯖꯤꯛ ꯑꯩꯈꯣꯏꯒꯤ ꯅꯣꯡꯃꯩ ꯀꯥꯞꯄꯦ ꯈꯪ ꯈꯪꯅ ꯉꯁꯥꯏ ꯆꯪꯉꯨꯅꯨ ꯍꯥꯏꯕꯗ ꯆꯪꯉꯤꯕꯁꯦ ꯀꯔꯤꯒꯤꯅꯣ ꯍꯥꯏꯕ ꯃꯇꯝꯗ ꯆꯍꯤ ꯆꯨꯞꯄ ꯃꯣꯏꯅ ꯄꯩꯁꯥ ꯊꯥꯗꯈ꯭ꯔꯤꯕ, ꯂꯦꯕꯔ ꯊꯥꯗꯈ꯭ꯔꯤꯕꯁꯦ ꯃꯊꯪꯒꯤ ꯅꯨꯃꯤꯠ 15ꯅꯤꯁꯤꯗ ꯃꯣꯏ ꯊꯕꯛ ꯁꯨꯗ꯭ꯔꯕ ꯃꯅꯤꯄꯨꯔꯒꯤ ꯏꯟꯇꯥꯌꯔ ꯑꯩꯈꯣꯏ ꯄꯣꯄꯨꯂꯦꯁꯟꯁꯦ ꯆꯔꯥ ꯍꯦꯟꯗꯣꯔꯤꯕꯅꯦꯕ꯫ ꯃꯗꯨ ꯈꯪꯉ ꯐꯥꯎꯗ ꯑꯩꯈꯣꯏꯅ ꯁꯦꯀ꯭ꯌꯨꯔꯤꯇꯤ ꯑꯦꯔꯦꯟꯖꯃꯦꯟ ꯂꯧꯗ꯭ꯔꯤꯁꯦ ꯃꯁꯤ ꯀꯔꯤꯒꯤꯅꯣ ꯍꯥꯏꯕ ꯑꯃꯃꯨꯛ, ꯁꯤꯆꯨꯋꯦꯁꯟ ꯑꯃꯃꯨꯛ ꯂꯥꯛꯑꯦꯕ꯫ ꯃꯁꯤꯅ ꯇꯥꯛꯄꯗꯤ ꯍꯧꯖꯤꯛ ꯍꯧꯖꯤꯛ ꯂꯩꯔꯤꯕ ꯑꯦꯗꯃꯤꯅꯤꯁꯇ꯭ꯔꯦꯁꯟ ꯁꯦꯟꯇꯔꯗꯁꯨ ꯁ꯭ꯇꯦꯠꯁꯦ ꯃꯁꯤꯒꯤꯅ ꯍꯧꯖꯤꯛ ꯍꯧꯖꯤꯛ ꯑꯩꯈꯣꯏꯒꯤ ꯀꯌꯥꯝ ꯑꯦꯂꯥꯔꯃꯤꯡ ꯑꯣꯏꯔꯒꯦ, ꯑꯗꯨꯒ ꯄ꯭ꯔꯖꯥꯅ ꯀꯔꯤ ꯗꯔꯀꯥꯔ ꯑꯣꯏꯒꯦ ꯍꯥꯏꯕꯁꯦ ꯃꯁꯤꯁꯨ ꯈꯪꯗꯕ ꯈꯔ ꯃꯥꯜꯂꯦꯕ꯫ ꯑꯗꯨꯅ ꯅꯦꯛꯁ 15 ꯗꯦꯖꯁꯦ ꯑꯩꯈꯣꯏꯒꯤ ꯆꯤꯡꯈꯣꯡ ꯃꯌꯥꯝꯗ ꯍꯧꯖꯤꯛ ꯑꯩꯈꯣꯏ ꯑꯣꯖꯥꯅꯤꯅ ꯊꯝꯕꯤꯈꯤꯕ ꯑꯗꯨꯃꯥꯏꯅ ꯑꯩꯈꯣꯏꯒꯤ ꯍꯧꯖꯤꯛ ꯍꯧꯖꯤꯛ ꯑꯩꯈꯣꯏꯅ ꯁꯨꯝ ꯍꯥꯏꯅꯔꯤꯕ ꯗꯤꯁꯇ꯭ꯔꯤꯛ ꯑꯅꯤꯁꯦ ꯅꯥꯏꯟ ꯍꯤꯜ ꯔꯦꯟꯖꯦꯁꯀꯤ ꯃꯅꯨꯡꯁꯤꯗ ꯍꯧꯖꯤꯛ ꯍꯦꯛ ꯊꯪꯅꯔꯤꯕ ꯍꯤꯜ ꯔꯦꯟꯖꯦꯁ, ꯁꯣꯝꯗꯅ ꯑꯩꯈꯣꯏꯒꯤ ꯎꯌꯣꯛ ꯆꯤꯡ ꯂꯩꯔꯤꯕ ꯀꯥꯡꯄꯣꯛꯄꯤꯒꯤ, ꯑꯗꯒꯤ ꯁꯣꯝꯗꯅ ꯀꯩꯊꯦꯜꯃꯥꯟꯕꯤ, ꯁꯣꯝꯗ ꯁꯒꯣꯜꯕꯟ ꯂꯣꯝ ꯆꯠꯂꯒꯅ, ꯑꯗꯨꯒ ꯆꯨꯔꯥꯆꯥꯟꯄꯨꯔ ꯂꯣꯝꯗ ꯍꯥꯟꯅꯒꯤ ꯐꯣꯔꯃꯔ ꯆꯤꯐ ꯃꯤꯅꯤꯁꯇꯔꯒꯤ ꯌꯨꯝꯗ ꯇꯥꯔꯛꯈꯤꯕ, ꯑꯗꯨꯒ ꯀꯩꯅꯣꯗ ꯉꯔꯥꯡ ꯀꯥꯞꯄꯛꯈꯤꯕ ꯇꯝꯄꯤ ꯔꯦꯟꯖ, ꯑꯩꯈꯣꯏꯒꯤ ꯊꯥꯡꯖꯤꯡ ꯍꯤꯜꯒꯤ ꯃꯄꯥꯁꯦ, ꯃꯁꯤꯁꯤꯗ ꯑꯩꯈꯣꯏꯒꯤ ꯑꯆꯧ ꯑꯆꯧꯕ ꯃꯅꯤꯄꯨꯔ ꯄꯨꯂꯤꯁꯅꯦ, ꯀꯝꯕꯥꯏꯟ ꯐꯣꯔꯁꯀꯤ ꯕꯦꯇꯥꯂꯤꯌꯟ ꯑꯃꯃꯝ ꯊꯝꯕꯗ ꯏꯔꯥꯡꯁꯦ, ꯃꯅꯤꯄꯨꯔꯒꯤ ꯁꯤꯆꯨꯋꯦꯁꯟꯁꯦ ꯂꯣꯏꯗꯧ ꯃꯥꯜꯂꯤ꯫ ꯃꯁꯤ ꯀꯔꯤꯒꯤ ꯇꯧꯔꯤꯅꯣ ꯍꯥꯏꯕꯁꯦ ꯑꯩꯈꯣꯏꯅ ꯍꯥꯏꯕꯒ ꯄꯣꯂꯤꯇꯤꯀꯦꯜ ꯄꯥꯔꯇꯤꯅ ꯍꯥꯏꯕꯒ ꯈꯦꯠꯅꯩꯌꯦꯕ꯫ ꯃꯁꯤ ꯀꯌꯥꯝ ꯈꯦꯠꯅꯒꯦ ꯍꯥꯏꯕ ꯃꯇꯝꯗ, ꯑꯩꯈꯣꯏꯅ ꯍꯥꯏꯔꯤꯕꯁꯤꯒꯤ ꯚꯣꯏꯁꯁꯤꯒ ꯄꯣꯂꯤꯇꯤꯀꯦꯜ ꯄꯥꯔꯇꯤ ꯑꯃꯒꯤ ꯍꯥꯏꯕꯒꯤ ꯚꯣꯏꯁꯁꯦ ꯃꯈꯣꯏꯒꯤꯗꯤ ꯃꯤꯗ ꯃꯤꯂꯤꯌꯟꯁꯇ ꯑꯦꯐꯦꯛ ꯇꯧꯔꯛꯑꯦꯕ꯫ ꯏꯟꯗꯤꯌꯥꯒꯤ ꯍꯣꯜ ꯄꯣꯄꯨꯂꯦꯁꯟꯗ ꯑꯦꯐꯦꯛ ꯇꯧꯔꯛꯑꯦꯕ꯫ ꯃꯈꯣꯏꯅ ꯉꯥꯡꯉꯗꯤ ꯁꯦꯟꯇ꯭ꯔꯦꯜ ꯂꯤꯗꯔꯁꯨ ꯇꯥꯗꯕ ꯌꯥꯔꯛꯇꯦꯕ꯫ ꯑꯗꯣ ꯃꯁꯤꯗ ꯑꯩꯈꯣꯏꯅ ꯑꯃꯨꯛ ꯑꯄꯤꯜ ꯇꯧꯖꯔꯤꯁꯤꯅ, BJPꯗ ꯐꯔꯦ, ꯔꯨꯂꯤꯡ ꯄꯥꯔꯇꯤꯅꯤ, ꯑꯗꯨꯕꯨ ꯀꯣꯡꯒ꯭ꯔꯦꯁꯀꯤ ꯑꯥꯗꯁꯨ ꯍꯧꯖꯤꯛꯇꯤ ꯄꯋꯥꯔ ꯂꯩꯔꯤꯕꯅꯤꯅ, ꯀꯣꯡꯒ꯭ꯔꯦꯁꯀꯤ MP ꯑꯅꯤ ꯂꯩꯕꯤꯔꯤꯕ, ꯑꯗꯨꯒ MLA ꯂꯩꯕꯤꯔꯤꯕꯁꯦ, ꯃꯁꯤꯅ ꯈꯤꯇꯪ ꯈꯔ ꯀꯟꯅ ꯉꯥꯡꯍꯟꯅꯤꯡꯉꯤ꯫ ꯑꯗꯨꯒ ꯃꯁꯤꯁꯤꯗ ꯑꯩꯈꯣꯏꯅ ꯈꯤꯇꯪ ꯑꯣꯏꯕ ꯑꯃꯅ, ꯐꯦꯛꯆꯨꯋꯦꯜꯂꯤ ꯀꯔꯦꯛ ꯑꯣꯏꯕ ꯗꯥꯇꯥ ꯄꯤꯕ ꯈꯣꯠꯄ ꯑꯃꯁꯨ ꯄꯤꯕ ꯗꯔꯀꯥꯔ ꯑꯣꯏ ꯍꯥꯏꯕꯁꯦ ꯊꯝꯖꯅꯤꯡꯉꯤ꯫ ꯃꯁꯤ ꯀꯔꯤꯒꯤꯅꯣ ꯍꯥꯏꯕ ꯃꯇꯝꯗ, ꯍꯧꯖꯤꯛ ꯍꯧꯖꯤꯛ ꯃꯅꯤꯄꯨꯔꯗ ꯊꯣꯛꯏꯕ ꯏꯔꯥꯡꯁꯦ, ꯃꯁꯤ ꯑꯩꯈꯣꯏꯒꯤ ꯔꯤꯐ꯭ꯂꯦꯛ ꯇꯧꯔꯛꯄ ꯃꯇꯝꯗ, ꯏꯔꯛꯄ ꯃꯇꯝꯗꯗꯤ ꯑꯣꯟꯅ ꯇꯩꯅꯕꯒꯨꯝꯕ, ꯑꯗꯒꯤ ꯄ꯭ꯔꯣꯄꯥꯒꯟꯗꯥꯗ ꯈꯦꯠꯅꯕꯒꯨꯝꯕ, ꯃꯁꯤꯒꯤ ꯄ꯭ꯔꯣꯄꯥꯒꯟꯗꯥ ꯈꯦꯠꯅꯕꯁꯤ ꯀꯩꯅꯣꯝ ꯍꯥꯏꯖꯒꯦꯕ꯫ ꯉꯔꯥꯡꯒ ꯉꯁꯤꯒ ꯈꯦꯠꯅꯕꯁꯤꯗꯩꯁꯤꯗ ꯑꯩꯈꯣꯏꯒꯤ ꯌꯥꯝ ꯊꯤꯅ ꯁꯣꯛꯑꯐꯥꯎꯗ ꯑꯩꯈꯣꯏ ꯁꯣꯝꯗꯒꯤ ꯅꯨꯡꯉꯥꯏꯇꯦꯅ ꯀꯟꯗꯦꯝ ꯇꯧꯕꯒꯤ ꯑꯩꯈꯣꯏꯒꯤ ꯄꯣꯂꯤꯇꯤꯀꯦꯜ ꯄꯥꯔꯇꯤ ꯑꯃꯠꯇꯅ ꯊꯣꯛꯑꯝꯃꯣꯏꯕ꯫ ꯑꯗꯨꯕꯨ ꯖꯤꯔꯤꯗ ꯀꯃꯥꯏꯅꯁꯨ ꯈꯪꯗꯦ, ꯑꯃꯅꯁꯨ ꯈꯪꯗꯦꯅ ꯄꯪꯍꯥꯏ ꯍꯥꯏꯖꯤꯜꯂꯒ, ꯃꯃꯤꯡ ꯑꯃꯨꯛ ꯍꯥꯏꯖꯤꯟ, ꯑꯣꯔꯒꯅꯥꯏꯖꯦꯁꯟ ꯑꯃꯨꯛ ꯄꯟꯁꯤꯟ, ꯀꯝꯃꯨꯅꯤꯇꯤꯒꯤ ꯃꯃꯤꯡꯒ ꯄꯟꯁꯤꯜꯂꯒ ꯆꯠꯂꯛꯏꯕ, ꯏꯚꯟ ꯃꯩ ꯊꯥꯕ, ꯑꯗꯒꯤ ꯇꯧꯈꯤꯗꯕ ꯋꯥꯍꯩ ꯃꯌꯥꯝ ꯍꯥꯞꯆꯤꯜꯂꯛꯏꯁꯦ, ꯃꯁꯤꯒꯤ ꯄ꯭ꯔꯣꯄꯥꯒꯟꯗꯥ ꯃꯦꯆꯤꯅꯔꯤ ꯃꯌꯥꯝꯁꯦ ꯐꯥꯏꯠ ꯇꯧꯅꯅꯕ ꯄꯣꯂꯤꯇꯤꯀꯦꯜ ꯄꯥꯔꯇꯤ ꯃꯌꯥꯝꯁꯤꯅ ꯊꯕꯛ ꯇꯧꯕꯤꯌꯨ, ꯃꯌꯥꯝꯁꯤꯅ ꯑꯦꯛꯇꯤꯚꯦꯠ ꯇꯧꯕꯤꯌꯨ ꯍꯥꯏꯕꯁꯤ ꯊꯝꯖꯒꯦ꯫ ꯑꯦꯛꯖꯦꯛꯂꯤ, ꯌꯥꯝꯅ ꯃꯔꯨ ꯑꯣꯏꯕ, ꯌꯥꯝ ꯆꯨꯝꯕ ꯋꯥꯐꯝꯅꯤ ꯊꯝꯕꯤꯔꯤꯕꯁꯤ꯫ ꯑꯗꯨꯅ ꯉꯁꯤ ꯐꯥꯎꯕꯗ, ꯍꯧꯖꯤꯛ ꯆꯍꯤ ꯑꯃ ꯃꯈꯥꯏ ꯐꯥꯔꯛꯂꯕ ꯃꯇꯝꯁꯤ ꯐꯥꯎꯕꯗ, ꯍꯧꯖꯤꯛ ꯃꯅꯤꯄꯨꯔ ꯒꯚꯔꯟꯃꯦꯟꯠ ꯑꯃꯗꯤ ꯁꯦꯟꯇ꯭ꯔꯦꯜ ꯒꯚꯔꯟꯃꯦꯟꯠꯅ ꯏꯔꯥꯡꯁꯤ ꯂꯣꯏꯁꯤꯟꯅꯕ ꯀꯔꯤ ꯇꯧꯈ꯭ꯔꯕꯒꯦ ꯍꯥꯏꯕ ꯋꯥꯐꯝꯁꯤꯅꯤ꯫ ꯑꯗꯨꯅ ꯏꯔꯥꯡꯁꯤ ꯍꯦꯟꯅ ꯑꯗꯨꯝ ꯍꯧꯖꯤꯛ ꯀꯥꯡꯂꯨꯞ ꯑꯅꯤꯁꯦ ꯈꯠꯅꯍꯜꯂ ꯃꯇꯨꯡꯗ, ꯏꯟꯗꯤꯌꯥ ꯒꯚꯔꯟꯃꯦꯟꯠꯀꯤ ꯃꯈꯣꯏꯒꯤ ꯈꯨꯗꯣꯡꯆꯥꯕ ꯐꯪꯕꯒꯤ ꯄꯥꯟꯗꯝꯁꯦ ꯌꯧꯗꯕꯁꯤꯅ, ꯃꯁꯤ ꯈꯔ ꯃꯈꯩ ꯀꯥ ꯍꯦꯟꯅ ꯃꯁꯤ ꯑꯃꯨꯛ ꯍꯥꯠꯇꯣꯛꯅꯍꯟꯈꯤꯒꯗꯧꯔꯤꯕ꯭ꯔꯥ ꯍꯥꯏꯕ ꯋꯥꯐꯝ ꯐꯥꯎꯕ ꯂꯩꯔꯤ꯫ ꯑꯗꯨꯅ ꯃꯇꯝ ꯀꯔꯝ ꯀꯥꯟ ꯐꯥꯎꯕ ꯍꯧꯖꯤꯛ ꯂꯩꯔꯤꯕ ꯂꯥꯟꯁꯤ ꯆꯠꯊꯒꯗꯒꯦ ꯍꯥꯏꯕꯁꯦ, ꯃꯁꯤ ꯑꯩꯈꯣꯏ ꯄ꯭ꯔꯖꯥ ꯃꯌꯥꯝꯅ ꯃꯁꯤꯒꯤ ꯋꯥꯔꯦꯞ ꯂꯧꯕ ꯉꯝꯃꯣꯏꯗꯕ ꯑꯗꯨꯝꯕ ꯃꯇꯝꯅꯤ꯫ ꯁꯨꯞꯅꯇꯒꯤ ꯃꯁꯤ ꯌꯥꯝ ꯇꯣꯏꯅ ꯍꯥꯏꯅꯕ ꯑꯩꯈꯣꯏꯒꯤ ꯑꯈꯪ ꯑꯍꯩ ꯃꯌꯥꯝꯈꯛꯅ ꯊꯝꯕ ꯋꯥꯐꯝꯒꯤ ꯃꯇꯨꯡ ꯏꯟꯅ, ꯏꯟꯗꯤꯌꯥꯅ ꯂꯣꯏꯁꯤꯟꯒꯦ ꯍꯥꯏꯕ ꯇꯥꯔꯒꯗꯤ ꯂꯥꯟꯁꯦ ꯅꯨꯃꯤꯠ 7ꯅꯤꯗ 10ꯅꯤꯗ ꯂꯣꯏꯁꯤꯟꯕ ꯌꯥꯕ ꯂꯥꯟꯅꯤ꯫ ꯑꯗꯨꯕꯨ ꯉꯁꯤ ꯐꯥꯎꯕ ꯂꯣꯏꯁꯤꯟꯅ ꯂꯩꯔꯤ꯫